ꯑꯍꯥꯟꯕꯃꯛꯇꯗ ꯃꯌꯥꯝ ꯄꯨꯝꯅꯃꯛꯄꯨ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯔꯒ ꯊꯣꯏꯕꯤ ꯀꯩꯁꯥꯝꯅ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯃꯇꯝꯒꯤ ꯋꯥꯔꯤ ꯑꯃꯒ ꯑꯃꯨꯛ ꯄꯨꯗꯨꯅ ꯂꯥꯛꯆꯔꯤ꯫ ꯋꯥꯔꯤ ꯑꯁꯤ ꯑꯊꯧꯕ ꯃꯤꯇꯩꯅ ꯈꯨꯠ ꯊꯥꯕꯤꯕꯅꯤ꯫ ꯍꯧꯖꯤꯛ ꯃꯌꯥꯝꯗ ꯋꯥꯔꯤ ꯑꯁꯤ ꯈꯨꯠꯁꯤꯟꯅꯖꯔꯤ꯫ ꯑꯗꯨꯉꯩ ꯃꯇꯝ ꯑꯃꯗ ꯄꯨꯡꯌꯩꯕ ꯍꯅꯨꯕ ꯑꯃ ꯂꯩꯔꯝꯃꯤ꯫ ꯃꯇꯝꯒꯤ ꯃꯇꯨꯡ ꯏꯟꯅ ꯄꯨꯡꯌꯩꯕ ꯍꯅꯨꯕ ꯑꯗꯨ ꯁꯣꯟꯖꯤꯜꯂꯛꯂꯝꯃꯤ꯫ ꯄꯨꯡꯌꯩꯕ ꯑꯍꯜ ꯑꯗꯨꯒꯤ ꯃꯆꯥꯅꯨꯄꯥ ꯑꯃ ꯂꯩ, ꯑꯗꯨꯕꯨ ꯃꯄꯥꯅ ꯃꯆꯥꯅꯨꯄꯥꯗ ꯄꯨꯡꯌꯩꯕꯒꯤ ꯁꯤꯟꯐꯝ ꯑꯗꯨ ꯃꯄꯥꯒꯤ ꯃꯍꯨꯠ ꯁꯤꯟꯅꯕ ꯍꯥꯏꯔꯝꯃꯤ꯫ ꯑꯗꯨꯕꯨ ꯅꯨꯄꯤꯗ ꯉꯥꯎꯕ ꯀꯇꯜ ꯂꯥꯏꯆꯨ ꯃꯆꯥꯅꯨꯄꯥ ꯑꯗꯨꯅ ꯌꯥꯕ ꯀꯧꯕ ꯂꯩꯇꯦ꯫ ꯅꯣꯡꯃ ꯄꯨꯡꯌꯩꯕ ꯑꯍꯜꯗꯨꯒꯤ ꯅꯨꯄꯤ ꯊꯔꯣꯅ ꯃꯆꯥꯅꯨꯄꯥ ꯊꯝꯕꯧꯗ, "ꯏꯕꯨꯡꯉꯣ, ꯅꯄꯥꯅ ꯄꯨꯡꯌꯩꯕ ꯆꯠꯇꯕꯗꯒꯤ ꯅꯪꯒꯤ ꯐꯨꯔꯤꯠꯈꯥꯎꯁꯨ ꯃꯌꯦꯡ ꯇꯥꯔꯝꯂꯅꯤ꯫ ꯅꯪ ꯅꯁꯥꯅ ꯄꯨꯡꯗꯣ ꯌꯩꯖꯔꯗꯤ ꯅꯁꯥꯒꯤ ꯁꯦꯜꯁꯨ ꯊꯣꯛꯂꯅꯤ, ꯏꯃꯨꯡꯒꯤ ꯃꯇꯦꯡꯁꯨ ꯄꯥꯡꯕ ꯉꯝꯂꯅꯤ꯫ ꯑꯩ ꯈꯛꯅ ꯌꯨꯝ ꯄꯨꯕꯁꯦ ꯑꯩ ꯋꯥꯏꯅꯦ ꯊꯝꯕꯧ꯫" "ꯏꯃꯥ, ꯑꯩ ꯅꯨꯄꯤ ꯊꯤꯗ꯭ꯔꯤ ꯐꯥꯎꯗꯤ ꯑꯩ ꯀꯩꯝ ꯇꯧꯈꯤꯔꯣꯏꯒꯦ꯫ ꯃꯤ ꯉꯥꯎꯒꯗꯧ ꯃꯇꯝꯁꯤꯗ ꯄꯨꯡ ꯌꯩꯕ ꯆꯠꯇꯅ ꯑꯃꯨꯛ ꯂꯩꯔꯗꯤ ꯅꯨꯄꯤꯒ ꯂꯣꯏ ꯀꯥꯏꯅꯔꯅꯤ꯫" "ꯄꯨꯡ ꯌꯩꯔꯒ ꯅꯨꯄꯤ ꯀꯥꯏꯅꯕ꯭ꯔꯅꯦ ꯊꯝꯕꯧ? ꯁꯦꯜ ꯄꯥꯏꯕ ꯄꯥꯝꯗꯕ ꯅꯨꯄꯤꯗꯨꯗꯤ ꯀꯣꯏꯅꯔꯒ ꯀꯔꯤ ꯀꯥꯟꯅꯗꯣꯔꯤꯕ?" "ꯏꯃꯥ, ꯅꯨꯄꯤꯗꯣ ꯄꯨꯡ ꯌꯩꯕ ꯄꯥꯝꯗꯕꯩ ꯅꯠꯇꯦ꯫ ꯑꯩ ꯍꯧꯖꯤꯛ ꯐꯥꯎꯕꯒꯤ ꯑꯣꯏꯅꯗꯤ ꯑꯩꯒꯤ ꯑꯋꯥꯠ ꯑꯄꯥ ꯃꯥꯅ ꯂꯣꯏꯅ ꯍꯨꯜꯂꯤ꯫ ꯇꯨ, ꯌꯦꯡꯉꯣ, ꯑꯩꯒꯤ ꯐꯨꯔꯤꯠꯈꯥꯎꯗ ꯁꯦꯟꯖꯣꯏ ꯃꯌꯥꯝ ꯑꯃ ꯌꯥꯎꯔꯤꯁꯦ ꯃꯉꯣꯟꯗꯩ ꯂꯧꯕ ꯉꯥꯛꯇꯅꯤ꯫" "ꯐꯔꯦ, ꯐꯔꯦ꯫ ꯅꯪꯅ ꯅꯨꯄꯤꯗꯨ ꯂꯧꯔꯒꯅꯦ ꯊꯕꯛ ꯑꯃꯠꯇ ꯁꯨꯗ꯭ꯔꯕꯁꯨ ꯅꯨꯡꯉꯥꯏꯅ ꯂꯩꯅꯤꯕꯨ ꯍꯥꯏꯔꯗꯤ ꯅꯪꯒꯤ ꯑꯄꯥꯝꯕꯗ ꯑꯩꯈꯣꯏ ꯌꯦꯠꯂꯣꯏꯀꯣ꯫" "ꯏꯃꯥ, ꯍꯧꯖꯤꯛ ꯐꯥꯎꯒꯤ ꯑꯣꯏꯅꯗꯤ ꯑꯩꯒꯤ ꯑꯋꯥꯠꯄ ꯃꯥꯅ ꯀꯔꯤꯝꯇ ꯋꯥꯠꯍꯟꯗꯦ꯫ ꯕꯥꯖꯤꯅ ꯄꯨꯡ ꯌꯩꯕ ꯆꯠꯄ ꯂꯦꯞꯈꯤꯕꯗꯒꯤ ꯉꯁꯤ ꯐꯥꯎꯕ ꯑꯩꯒꯤ ꯑꯋꯥꯠꯄ ꯃꯥꯅ ꯂꯣꯏꯅ ꯃꯦꯟꯕꯤꯔꯒ ꯂꯥꯛꯂꯤꯕꯅꯤ꯫ ꯆꯥꯛ ꯐꯥꯎꯕ ꯃꯣꯏꯗ ꯆꯥꯕ ꯌꯥꯎꯔꯤꯅꯤ, ꯏꯃꯥ꯫" "ꯀꯔꯤ? ꯆꯥꯛ ꯐꯥꯎꯕ ꯃꯣꯏꯗ ꯆꯥꯏꯌꯦ? ꯀꯣꯏꯅꯕ ꯅꯨꯄꯤꯒꯤ ꯌꯨꯝꯗ ꯆꯥꯛ ꯆꯥꯏ ꯍꯥꯏꯔꯤꯁꯤꯕꯨ? ꯏꯁ, ꯍꯧꯖꯤꯛꯀꯥꯟ ꯂꯩꯁꯥꯕꯤ ꯄꯥꯈꯪꯁꯤꯡꯁꯦ ꯖꯥꯠ ꯖꯥꯠꯅꯤꯀꯣ꯫" ꯊꯝꯕꯧꯗꯨ ꯊꯣꯛꯈ꯭ꯔꯦ꯫ ꯊꯔꯣꯗꯨ ꯊꯥꯕꯜꯒꯤ ꯃꯅꯥꯛꯇ ꯆꯪꯂꯛꯏ꯫ ꯊꯔꯣꯒꯤ ꯅꯨꯄꯥ ꯊꯥꯕꯜꯗꯨ ꯃꯥꯒꯤ ꯄꯨꯡꯗꯨ ꯇꯞꯅ ꯌꯩꯔꯒ ꯄꯨꯡꯗ ꯌꯦꯡꯂꯒ, "ꯄꯨꯡꯁꯦ ꯑꯃꯨꯛ ꯑꯃꯨꯛ ꯁꯦꯡꯗꯣꯛꯇ꯭ꯔꯕꯗꯤ ꯌꯩꯕꯗ ꯃꯈꯣꯜꯁꯦ ꯐꯖꯕ ꯋꯥꯠꯇꯣꯏꯅꯤ꯫ ꯏꯆꯥ ꯅꯨꯄꯥꯅ ꯑꯩꯒꯤ ꯃꯍꯨꯠ ꯁꯤꯟꯕꯗꯤ ꯑꯣꯏꯔꯔꯣꯏ꯫ ꯑꯗꯨꯅ ꯑꯩꯒꯤ ꯃꯍꯨꯠ ꯁꯤꯜꯍꯧꯕ ꯉꯝꯕ ꯃꯤ ꯑꯃꯗꯤ ꯑꯩꯅ ꯁꯤꯗ꯭ꯔꯤꯉꯩ ꯑꯩꯒꯤ ꯁꯤꯟꯐꯝꯁꯦ ꯃꯉꯣꯟꯗ ꯁꯤꯟꯅꯅꯤꯡꯏ꯫" ꯊꯔꯣꯗꯨ ꯆꯪꯂꯛꯏ꯫ "ꯅꯆꯥꯅꯨꯄꯥꯗꯣ ꯃꯥ ꯍꯟꯗꯛꯇꯤ ꯉꯥꯎꯗꯅ ꯆꯠꯄ ꯁꯣꯏꯗ꯭ꯔꯕꯅꯤ꯫ ꯀꯣꯏꯅꯕ ꯅꯨꯄꯤꯒꯤ ꯃꯌꯨꯝꯗ ꯆꯥꯛ ꯆꯥꯏꯌꯦꯅꯦ꯫" "ꯀꯔꯤꯃꯨꯛ ꯇꯧꯔꯦ? ꯅꯨꯄꯤ ꯑꯃꯨꯛ ꯀꯥꯏꯅꯔꯕ꯭ꯔꯣ ꯃꯥꯕꯨ? ꯍꯥ?" "ꯍꯣ, ꯀꯥꯏꯅꯗꯦ꯫ ꯃꯥꯅ ꯈꯪꯅꯔꯤꯕ ꯅꯨꯄꯤꯗꯣ ꯅꯨꯡꯁꯤꯅꯕ ꯅꯨꯄꯤ ꯅꯠꯇꯤꯌꯦ꯫ ꯃꯥꯅ ꯇꯤꯟꯅꯔꯤꯕ ꯅꯨꯄꯤꯗꯣ ꯃꯥꯗꯤ ꯀꯣꯏꯅꯕꯅꯦ ꯈꯜꯂꯨꯔꯤ ꯃꯥꯜꯂꯦ ꯅꯆꯥꯅꯨꯄꯥꯗꯨꯅ꯫ ꯍꯥꯏꯕꯁꯨ ꯇꯜꯂꯤ꯫ ꯃꯥ ꯍꯟꯗꯛꯇꯤ ꯅꯨꯄꯤꯗꯨꯅꯅꯦ ꯀꯥꯎꯊꯣꯛꯂꯝꯕꯗ ꯉꯥꯎꯗꯅ ꯆꯠꯇꯧꯔꯤꯅꯤ꯫" "ꯅꯨꯄꯤꯗꯨꯅ ꯀꯗꯥꯏꯗꯒꯤ? ꯑꯗꯨꯒ ꯃꯥꯒ ꯈꯪꯅꯕꯅ ꯀꯌꯥꯝ ꯀꯨꯏꯔꯕ?" "ꯍꯣ, ꯑꯗꯨꯒ ꯍꯪꯕ ꯅꯠꯇꯦ꯫ ꯅꯪꯗꯦꯕ ꯑꯩ꯫ ꯀꯣꯏꯅꯗꯕ ꯅꯨꯄꯤꯗꯨꯗ ꯉꯥꯎꯕ ꯆꯠꯈ꯭ꯔꯦ꯫ ꯈꯨꯜꯒꯤ ꯑꯉꯥꯡꯅꯦꯁꯨ ꯍꯥꯏ, ꯊꯦꯝꯕꯅ ꯍꯥꯏꯕꯗꯗꯤ꯫" "ꯑꯗꯨ ꯑꯣꯏꯔꯒꯅ ꯅꯆꯥꯅꯨꯄꯥꯗꯣ ꯏꯟꯅꯔꯒ ꯌꯦꯡꯉꯨ ꯌꯥꯗ꯭ꯔꯣ ꯅꯨꯄꯤ ꯅꯪꯕꯣ? ꯍꯥ? ꯅꯨꯄꯤꯗꯣ ꯅꯪꯕꯨ ꯌꯦꯡꯊꯣꯛꯄ ꯌꯥꯗ꯭ꯔꯦꯕ?" "ꯌꯥꯔꯣꯏꯌꯦ, ꯇꯥꯟꯅꯕ ꯐꯪꯂꯣꯏꯌꯦ꯫ ꯌꯣꯡꯗꯒꯤ ꯍꯦꯟꯅ ꯌꯥꯡꯅꯅꯦ ꯆꯣꯡꯂꯒ ꯆꯠꯈ꯭ꯔꯕꯅꯤ꯫" "ꯀꯔꯤ? ꯇꯤꯟꯈꯥꯡꯅ ꯍꯦꯟꯅ ꯌꯥꯡꯅ ꯆꯠꯄ ꯃꯥꯅ ꯀꯔꯝ ꯍꯥꯏꯅ ꯌꯣꯡ ꯑꯣꯜꯂꯤꯕ?" "ꯍꯣ, ꯍꯥꯟꯅꯗꯤ ꯑꯃ ꯀꯣꯏꯔꯤꯉꯩ ꯇꯤꯟꯈꯥꯛꯀ ꯃꯥꯟꯅꯔꯝꯕꯅꯤ꯫ ꯅꯨꯄꯤꯅ ꯉꯥꯎꯅꯕꯅꯦꯅ ꯃꯣꯟꯗꯅ ꯇꯦꯗꯅ꯫ ꯍꯧꯖꯤꯛꯇꯤ ꯑꯃꯗꯨꯅꯅꯦ ꯀꯥꯎꯊꯣꯛꯂꯝꯕꯗꯒꯤ ꯑꯅꯧꯕꯤꯗꯣ ꯅꯥꯟꯊꯣꯛꯈꯤꯗꯅꯕ ꯌꯣꯡ ꯑꯣꯜꯂꯤ ꯑꯣꯏꯔꯤꯅꯤ꯫" "ꯃꯥ ꯌꯥꯝꯅ ꯁꯥꯊꯤꯕ ꯗꯣꯁꯥ ꯑꯃ ꯇꯥꯗ꯭ꯔꯤ ꯇꯧꯔꯤꯅꯤ꯫ ꯄꯨꯡ ꯊꯤꯟꯕ ꯃꯤꯅ ꯄꯨꯡ ꯀꯥꯏꯕ, ꯖꯒꯣꯏ ꯁꯥ ꯃꯤꯅ ꯈꯣꯡ ꯇꯦꯛꯄꯒꯤ ꯗꯁꯥꯗꯣ ꯃꯉꯣꯟꯗ ꯇꯥꯗ꯭ꯔꯤ ꯇꯧꯔꯤꯅꯤ꯫ ꯄꯨꯡ ꯀꯥꯏꯕꯗꯒꯤ ꯍꯦꯟꯅ ꯁꯥꯊꯤꯕ ꯗꯁꯥꯅꯤ ꯃꯥꯅ ꯅꯨꯄꯤ ꯀꯥꯏꯅꯕꯗ ꯍꯨ ꯊꯛꯇꯅ ꯇꯧꯈ꯭ꯔꯤꯗꯣ꯫" "ꯍꯩ, ꯃꯥꯅ ꯊꯛꯂꯤꯕꯗꯨꯗꯤ ꯍꯨ ꯃꯍꯥꯎ ꯇꯪꯕꯅꯤ꯫ ꯂꯩꯇꯣꯟꯗ ꯍꯨ ꯃꯍꯥꯎ ꯈꯔ ꯇꯪꯂꯒ ꯐ꯭ꯔꯤꯡ ꯐ꯭ꯔꯤꯡꯒ ꯀꯥꯎꯔꯗꯅ ꯃꯌꯥꯗꯒꯤ ꯃꯇꯤꯟꯒꯁꯨ ꯑꯣꯊꯣꯛꯇꯅ ꯇꯧꯖ ꯁꯥꯔꯤ꯫ ꯄꯨꯔꯥ ꯈꯗ꯭ꯔꯛ ꯃꯄꯤꯅꯤ꯫ ꯀꯗꯥꯏꯗꯒꯤ ꯇꯝꯂꯛꯂꯤꯕ ꯈꯗ꯭ꯔꯛꯅꯣ ꯈꯪꯗꯦꯅꯦ꯫" "ꯑꯗꯣ ꯅꯆꯥꯅꯨꯄꯥꯁꯦ ꯁꯤꯔꯝꯃꯗꯤ ꯀꯝꯗꯧꯕ?" "ꯁꯤꯔꯣꯏꯗ ꯀꯩꯁꯨ꯫ ꯊꯕꯛ ꯃꯅꯥ ꯑꯝꯇ ꯁꯨꯅꯤꯡꯗꯕ ꯀꯇꯟ ꯑꯃꯠꯇꯅ ꯁꯤꯅꯤꯡꯂꯣꯏꯀꯣ ꯃꯃꯥ꯫ ꯃꯥꯅ ꯄꯥꯝꯂꯤꯕꯁꯦ ꯅꯨꯡꯉꯥꯏꯅ ꯍꯤꯡꯕ ꯈꯛꯇꯅꯤ꯫ ꯑꯗꯨꯒ ꯃꯣꯏꯅ ꯈ꯭ꯋꯥꯏꯗꯒꯤ ꯀꯤꯔꯤꯁꯦ ꯁꯤꯕꯅꯤ꯫ ꯄꯦꯜꯂꯕꯅꯤꯗꯀꯣ ꯅꯪꯅ ꯃꯔꯣꯜ ꯑꯃ꯫ ꯊꯝꯕꯧꯅꯗꯤ ꯅꯨꯡꯁꯤꯅꯖꯔꯤꯕꯅꯤ ꯈꯟꯖꯔꯤꯕ ꯅꯨꯄꯤꯗꯨꯒꯤ ꯃꯃꯤꯡ ꯂꯩꯃꯇꯣꯟ ꯀꯧꯏ꯫ ꯂꯩꯃꯇꯣꯟꯗꯨ ꯅꯨꯄꯤꯒ ꯀꯌꯥ ꯇꯤꯟꯅꯗꯦ, ꯅꯨꯄꯥꯅ ꯑꯌꯥꯝꯕ ꯇꯤꯟꯅꯩ, ꯑꯗꯨꯅ ꯊꯝꯕꯧꯒꯁꯨ ꯇꯤꯟꯅꯔꯤꯕꯅꯤ꯫ ꯑꯗꯨꯕꯨ ꯊꯝꯕꯧꯗꯤ ꯃꯗꯨ ꯈꯪꯖꯕ ꯅꯠꯇꯦ꯫ ꯃꯥꯗꯤ ꯂꯩꯃꯒ ꯀꯣꯏꯅꯔꯤ ꯍꯥꯏꯕꯒꯤ ꯃꯣꯟꯗ꯭ꯔꯪꯗꯅꯤ ꯃꯥꯅ ꯍꯧꯖꯤꯛ ꯂꯩꯔꯤꯕꯁꯤ꯫ ꯊꯝꯕꯧꯗꯨ ꯂꯩꯃꯇꯣꯟꯅ ꯄꯨꯈ꯭ꯔꯤ ꯃꯄꯥꯜꯗ ꯐꯤ ꯁꯨꯕꯗꯨ ꯌꯦꯡꯂꯒ, "ꯂꯩꯃꯇꯣꯟ, ꯑꯩ ꯉꯔꯥꯡꯗꯤ ꯏꯃꯥꯒ ꯕꯥꯖꯤꯒ ꯈꯠꯅꯈ꯭ꯔꯦ꯫" ꯂꯩꯃꯇꯣꯟꯅ, "ꯇꯥ ꯊꯝꯕꯧ, ꯅꯪꯗꯤ ꯀꯩꯒꯤ ꯈꯠꯅꯩꯕ?" "ꯀꯩꯝꯒꯤ ꯅꯠꯇꯦꯗ꯫ ꯕꯥꯖꯤꯅ ꯑꯩꯁꯦ ꯄꯨꯡ ꯊꯤꯜꯂꯣꯏ꯫ ꯂꯨꯍꯣꯡꯕꯒꯤ ꯄꯨꯡ ꯆꯣꯂꯣꯝ ꯇꯧ ꯁꯤꯅꯤꯗꯅ꯫" "ꯇꯥ ꯊꯝꯕꯧ, ꯄꯨꯡ ꯊꯤꯟꯕꯁꯦ ꯈꯨꯠ ꯌꯥꯝ ꯅꯥꯔꯝꯗꯧ ꯃꯥꯜꯂꯦꯉꯣ ꯑꯩꯗꯤ꯫" "ꯑꯁ, ꯄꯨꯡ ꯊꯤꯟꯕ ꯀꯥꯏꯅ ꯁꯤꯟꯐꯝ ꯑꯣꯏꯅ ꯇꯧꯕ ꯌꯥꯕ ꯊꯕꯛ ꯅꯠꯇꯦꯗ꯫ ꯂꯦꯝꯖꯗꯕ꯫ ꯑꯩꯅ ꯍꯧꯖꯤꯛ ꯄꯥꯝꯃꯤꯁꯦ ꯅꯪꯒ ꯂꯨꯍꯣꯡꯕ, ꯑꯗꯨꯒ ꯅꯪꯅ ꯄꯥꯝꯕ ꯊꯕꯛꯇꯣ ꯑꯩꯅ ꯇꯧꯕ꯫" "ꯑꯁ, ꯁꯤꯕꯨ ꯋꯥꯅꯦꯅ ꯇꯥ ꯊꯝꯕꯧꯁꯤ ꯃꯥꯕ?" "ꯏꯁ, ꯅꯣꯛꯇꯅꯒ ꯇꯧꯏ꯫ ꯀꯥꯟꯅꯗꯦꯕꯨ ꯂꯩꯃ, ꯁꯨꯃꯥꯏꯅ ꯀꯨꯏꯅ ꯁꯨꯝ ꯂꯩꯗꯣꯏ ꯁꯔꯨꯛꯄꯨꯗꯤ ꯁꯠ ꯁꯠ ꯌꯨꯝ ꯄꯥꯟꯊꯣꯛꯄ꯫" ꯂꯩꯃꯇꯣꯟꯗꯤ ꯊꯝꯕꯧꯒ ꯐꯥꯒꯤ ꯖꯨꯒꯥꯏ ꯇꯧꯅꯗꯨꯅ ꯂꯣꯏꯅꯖꯕꯅꯤꯅ ꯊꯝꯕꯧꯅ ꯉꯥꯡꯂꯤꯕꯗꯨ ꯐꯥꯒꯤ ꯑꯣꯏꯅ ꯑꯗꯨꯃꯛ ꯇꯥꯔꯤ, ꯑꯗꯨꯒ ꯊꯝꯕꯧꯅ ꯉꯥꯡꯂꯤꯕꯗꯨꯁꯨ ꯀꯔꯤꯅꯣ ꯈꯪꯏ꯫ ꯂꯩꯃꯇꯣꯟꯗꯨ ꯊꯝꯕꯧꯗ ꯃꯣꯃꯣꯟ ꯅꯣꯛꯁꯤꯜꯂꯤ꯫ ꯊꯝꯕꯧꯁꯨ ꯃꯥꯒꯤ ꯃꯤꯍꯨꯜꯗꯨ ꯍꯨꯏꯅ ꯆꯣꯡꯕ ꯃꯤꯍꯨꯜꯒꯨꯝ ꯊꯃꯣꯏꯗꯨ ꯃꯤꯀꯨꯞ ꯑꯃꯗ 10ꯔꯛ ꯆꯣꯡꯏ꯫ "ꯑꯁ, ꯂꯩꯃꯇꯣꯟꯒꯤ ꯃꯤꯅꯣꯛꯁꯤꯗꯤ ꯉꯁꯤꯗꯤ ꯊꯃꯣꯏꯁꯤ ꯄꯨꯕ ꯉꯝꯗ꯭ꯔꯦ꯫ ꯑꯁ, ꯂꯩꯃꯇꯣꯟ, ꯅꯪ ꯅꯣꯛꯏꯗꯨ ꯀꯩꯒꯤꯅꯣ?" "ꯇꯥ ꯊꯝꯕꯧ, ꯑꯩ ꯉꯁꯤ ꯁꯥꯎꯔꯛꯇꯅ ꯅꯪꯉꯣꯟꯗ ꯇꯣꯛ ꯂꯥꯎ ꯆꯦꯟꯁꯤꯟꯅꯤꯀꯣ꯫" ꯊꯝꯕꯧꯗꯨ ꯂꯩꯃꯇꯣꯟꯒꯤ ꯋꯥꯍꯩꯗꯨꯗ ꯇꯔꯪ ꯆꯠꯅ ꯉꯥꯎꯔꯤ꯫ "ꯂꯩꯃ, ꯅꯪ ꯍꯧꯖꯤꯛꯀꯤꯗꯣ ꯀꯩꯑꯕ?" "ꯇꯥ ꯊꯝꯕꯧ, ꯑꯩꯗꯤ ꯑꯩꯅ ꯄꯥꯝꯈꯤꯕ ꯅꯨꯄꯥꯁꯦ ꯐꯥꯔꯒ ꯂꯩꯁꯤꯟꯒꯦ ꯈꯜꯂꯤꯅꯤꯀꯣ꯫ ꯇꯥ ꯊꯝꯕꯧꯅꯒ ꯊꯤꯡꯕ ꯉꯝꯗꯧ ꯅꯠꯇꯦ ꯃꯁꯤꯗꯤ꯫" "ꯏꯁ, ꯉꯝꯃꯗꯤ ꯂꯩꯁꯤꯜꯂꯨꯅ꯫ ꯅꯪꯅ ꯑꯗꯨꯃꯥꯏ ꯍꯥꯏꯔꯒ ꯑꯩꯅ ꯇꯨꯃꯤꯟ ꯂꯩꯗꯧꯒ ꯅꯠꯇꯦꯉꯣ꯫ ꯑꯩꯁꯨ ꯅꯪꯁꯦ ꯇꯣꯛ ꯂꯥꯎ ꯂꯧꯁꯤꯟꯗꯣꯏ ꯖꯥꯠꯅꯤ꯫" "ꯇꯥ ꯊꯝꯕꯧ, ꯑꯗꯨꯅ ꯐꯔꯗ꯭ꯔꯥ ꯈꯪꯗꯦ ꯏꯕꯥꯅꯤꯒꯤꯁꯦ꯫" ꯂꯩꯃꯇꯣꯟꯗꯨ ꯊꯝꯕꯧꯗ ꯌꯦꯡꯅ ꯌꯦꯡꯅ ꯅꯣꯛꯅ ꯅꯣꯛꯅ ꯐꯤꯗꯨ ꯁꯨꯔꯤ꯫ ꯊꯝꯕꯧꯗꯤ ꯂꯩꯃꯇꯣꯟꯗ ꯊꯋꯥꯏ ꯍꯛꯆꯥꯡ ꯌꯥꯎꯅ ꯂꯨꯞꯆꯔꯤꯕꯅꯤꯅ ꯂꯩꯃꯇꯣꯟꯒꯤ ꯋꯥꯍꯩ ꯈꯨꯗꯤꯡꯃꯛ ꯅꯨꯡꯁꯤꯕꯒꯤ ꯍꯥꯏꯔꯛꯄꯅꯤ ꯈꯟꯖꯔꯤ꯫ ꯊꯝꯕꯧꯗꯨ ꯂꯩꯃꯇꯣꯟꯒꯤ ꯅꯨꯡꯁꯤ ꯋꯥꯈꯜꯗ ꯃꯤꯅꯣꯛꯇ ꯉꯥꯎꯅ ꯉꯥꯎꯅ ꯃꯥꯁꯨ ꯂꯩꯃꯇꯣꯟꯗ ꯌꯦꯡꯅ ꯌꯦꯡꯅ ꯅꯣꯛꯆꯔꯤ꯫ ꯅꯨꯃꯤꯗꯥꯡ ꯋꯥꯏꯔꯝꯗꯨ ꯊꯝꯕꯧꯗꯨ ꯊꯦꯝꯕꯒ ꯈꯨꯜꯒꯤ ꯂꯝꯍꯥꯡ ꯑꯃꯗ ꯅꯨꯡꯁꯤꯠ ꯆꯥꯕ ꯊꯣꯛꯂꯤ꯫ ꯊꯦꯝꯕꯅ, "ꯑꯗꯣ ꯅꯨꯄꯥ ꯌꯥꯝꯅ ꯇꯤꯟꯅꯕ ꯅꯨꯄꯤꯁꯦ ꯅꯨꯄꯥ ꯌꯥꯝꯅ ꯀꯣꯏꯕꯅꯤꯀꯣ ꯏꯇꯥꯎ꯫ ꯃꯥꯒ ꯇꯤꯟꯅꯔꯤꯕ ꯅꯨꯄꯥꯁꯤꯡꯗꯨꯁꯨ ꯂꯩꯃꯇꯣꯟꯗꯅꯦ ꯅꯪꯗꯧꯅ ꯉꯥꯎꯕ ꯗꯃꯥꯗ ꯌꯥꯎꯔꯝꯅꯤ꯫" ꯊꯝꯕꯧꯅ, "ꯂꯩꯃꯇꯣꯟꯗꯤ ꯑꯩ ꯅꯠꯇꯕ ꯀꯅꯥꯝꯇ ꯀꯣꯏꯔꯣꯏ꯫ ꯃꯥ ꯑꯩꯅ ꯊꯥꯖꯩ꯫" "ꯑꯣ, ꯅꯣꯏ ꯑꯅꯤꯅ ꯑꯗꯨ ꯌꯧꯅ ꯊꯥꯖꯅꯔꯗꯤ ꯈꯪꯗ꯭ꯔꯦꯀꯣ꯫ ꯑꯗꯨ ꯏꯇꯥꯎ, ꯑꯩꯗꯤ ꯅꯨꯄꯤꯁꯤ ꯁꯨꯛꯊꯥ ꯊꯥꯖꯗꯦꯀꯣ꯫ ꯑꯩꯈꯣꯏ ꯏꯃꯥ ꯐꯥꯎꯕ ꯑꯩꯈꯣꯏ ꯕꯥꯖꯤꯅ ꯁꯦꯜ ꯄꯥꯏꯔꯛꯇꯕ ꯃꯇꯝꯗꯨꯗ ꯁꯦꯜ ꯄꯥꯏꯕ ꯍꯅꯨꯕ ꯑꯃꯗ ꯃꯌꯨꯝ ꯄꯥꯟꯈ꯭ꯔꯤꯗꯨꯅꯤ ꯏꯇꯥꯎ꯫ ꯑꯗꯨ ꯏꯇꯥꯎ, ꯑꯩꯗꯤ ꯂꯩꯃꯇꯣꯟꯁꯦ ꯌꯥꯝ ꯊꯥꯖꯩ꯫ ꯏꯇꯥꯎ ꯊꯦꯝꯕ, ꯃꯥꯅ ꯉꯁꯤ ꯐꯥꯎꯕ ꯑꯩꯒꯤꯗꯃꯛ ꯄꯥꯡꯕꯤꯔꯤꯕ ꯃꯇꯦꯡꯁꯤꯡꯁꯦ, ꯃꯥꯅ ꯑꯩꯁꯦ ꯌꯥꯝ ꯅꯨꯡꯁꯤꯕꯒꯤꯅꯦ ꯊꯦꯝꯕ꯫ ꯑꯗꯨꯅ ꯑꯩ ꯍꯧꯖꯤꯛ ꯃꯥꯒꯤꯗꯃꯛ ꯁꯤꯌꯨ ꯍꯥꯏꯔꯁꯨ ꯁꯤꯔꯒꯦ ꯈꯜꯂꯤ꯫ ꯂꯥꯏꯕꯛ ꯐꯔꯗꯤ ꯑꯩꯒꯤ ꯍꯨ ꯂꯩꯅꯕ ꯁꯦꯜ ꯐꯥꯎꯕ ꯃꯥꯅ ꯄꯤꯔꯛꯄ ꯌꯥꯔꯤꯕꯅꯤ ꯏꯇꯥꯎ꯫ ꯃꯥꯅ ꯑꯩ ꯊꯥꯖꯕꯒꯤ ꯆꯥꯡꯁꯤ꯫" "ꯏꯇꯥꯎ, ꯅꯪꯗꯤ ꯂꯩꯃꯇꯣꯟꯅ ꯀꯩꯝ ꯍꯥꯏꯔꯝꯗ꯭ꯔꯁꯨ ꯁꯤꯔꯗꯧꯅꯤ꯫" "ꯀꯩꯅꯣ? ꯀꯩꯅꯣ ꯅꯪ ꯍꯧꯖꯤꯛ ꯍꯥꯏꯈꯤꯗꯣ ꯏꯇꯥꯎ?" "ꯅꯪꯁꯦ ꯂꯩꯃꯇꯣꯟꯗ ꯉꯥꯎꯔꯦ ꯍꯥꯏꯕꯅꯤꯗ꯫" "ꯏꯇꯥꯎ, ꯑꯩ ꯂꯩꯃꯇꯣꯟꯁꯦ ꯃꯤꯀꯨꯞ ꯑꯃꯠꯇ ꯎꯗꯅ ꯂꯩꯕ ꯉꯝꯗꯦ꯫ ꯑꯗꯨꯏꯅꯤ ꯑꯩꯅ ꯅꯨꯃꯤꯠ ꯈꯨꯗꯤꯡ ꯃꯣꯏꯗꯨꯗ ꯆꯠꯂꯤꯁꯦ꯫" ꯁꯣꯝꯗ ꯂꯩꯃꯇꯣꯟꯗꯤ ꯊꯝꯕꯧꯒꯤ ꯃꯑꯣꯡꯗꯨ ꯑꯃꯨꯛꯁꯨ ꯅꯨꯡꯉꯥꯏꯇ꯭ꯔꯤ, ꯃꯔꯝꯗꯤ ꯊꯝꯕꯧꯅ ꯂꯩꯃꯇꯣꯟ ꯄꯥꯝꯃꯤ ꯅꯨꯡꯁꯤ ꯈꯪꯕꯒꯤ꯫ ꯅꯣꯡꯃ ꯊꯝꯕꯧꯗꯨ ꯊꯦꯝꯕꯒ ꯂꯩꯃꯇꯣꯟꯒꯤ ꯃꯌꯨꯝꯗ ꯆꯠꯂꯤ꯫ ꯂꯩꯃꯇꯣꯟꯗꯨ ꯄꯥꯈꯪ ꯑꯃꯒ ꯃꯌꯨꯝꯗ ꯋꯥꯔꯤ ꯁꯥꯔꯝꯃꯤ꯫ ꯊꯝꯕꯧꯗꯨ ꯄꯥꯈꯪꯗꯨꯒ ꯂꯩꯃꯇꯣꯟꯒ ꯂꯩꯔꯝꯕꯗꯨꯗ ꯈꯔ ꯈꯝꯕꯜꯂꯤ꯫ ꯄꯥꯈꯪꯗꯨ ꯂꯩꯃꯇꯣꯟꯗ ꯐꯤ ꯈꯔ ꯄꯤꯔꯝꯂꯒ ꯊꯝꯕꯧꯗ ꯄꯤꯁꯨꯝ ꯅꯥꯝꯃ ꯊꯦꯛꯀꯠꯂꯒ ꯌꯦꯡꯂꯝꯂꯒ ꯆꯠꯈ꯭ꯔꯦ꯫ ꯂꯩꯃꯇꯣꯟꯗꯨ ꯐꯤꯁꯤꯡꯗꯨ ꯄꯥꯏꯔꯒ, "ꯇꯥ ꯊꯝꯕꯧ, ꯅꯪ ꯂꯥꯛꯏꯔꯣ?" ꯊꯝꯕꯧꯅ, "ꯍꯣꯏ, ꯁꯨꯝ ꯀꯣꯏꯔꯝꯕꯅꯤ꯫ ꯂꯩꯃꯇꯣꯟ, ꯅꯨꯄꯥꯁꯤ ꯀꯅꯥꯅꯣ?" "ꯑꯋꯥꯡ ꯈꯨꯜꯗꯩꯅꯦ, ꯑꯩꯉꯣꯟꯗ ꯐꯤ ꯁꯨꯕꯤꯌꯣꯅ ꯐꯤꯁꯤ ꯄꯤꯔꯝꯕꯅꯤ꯫" "ꯃꯥꯗꯤ ꯅꯉꯣꯟꯗ ꯀꯩꯒꯤ ꯐꯤ ꯄꯤꯔꯝꯃꯤꯕ?" ꯁꯨꯝ ꯇꯤꯟꯅꯕꯒꯤ ꯄꯤꯔꯝꯕꯅꯦ ꯇꯥ ꯊꯝꯕꯧ꯫ ꯃꯣꯏ ꯏꯃꯨꯡꯗꯣ ꯅꯨꯄꯤ ꯑꯝꯇ ꯌꯥꯎꯗꯕꯅꯦ꯫ ꯍꯦꯔꯥ ꯂꯩꯃ, ꯅꯨꯄꯤ ꯑꯝꯇ ꯌꯥꯎꯗꯅ ꯃꯥꯗꯤ ꯀꯅꯥ ꯄꯣꯛꯏꯕ? ꯑꯁ, ꯄꯦꯜꯂꯕꯅꯦ꯫ ꯍꯣ, ꯃꯣꯏꯒꯤꯅꯦ ꯅꯨꯄꯤ ꯑꯝꯇ ꯄꯣꯛꯇꯦ ꯍꯥꯏꯕ꯫ ꯑꯗꯨꯗꯤ ꯑꯩꯈꯣꯏꯒꯤꯁꯨ ꯅꯨꯄꯤ ꯑꯝꯇ ꯄꯣꯛꯇꯦ ꯀꯩꯅꯣ꯫ ꯃꯥꯗꯤ ꯐꯤ ꯁꯨꯕ ꯍꯩꯇ꯭ꯔꯣ? ꯁꯨꯝ ꯇꯤꯟꯅꯕꯅꯤꯅ ꯂꯥꯛꯆꯔꯤꯅꯤ, ꯀꯩꯗꯧꯕꯒꯦ ꯇꯥ ꯊꯝꯕꯧ? ꯏꯁꯧ ꯏꯂꯥꯡ ꯍꯦꯛ ꯂꯥꯡꯉꯗꯅ ꯑꯩ ꯐꯤꯁꯦ ꯑꯃꯨꯛꯇ ꯊꯝꯂꯨꯈꯤꯒꯦ꯫ ꯂꯩꯃꯇꯣꯟꯗꯨ ꯐꯤꯗꯨ ꯄꯨꯔꯒ ꯆꯪꯈ꯭ꯔꯤꯀꯥꯟ ꯊꯦꯝꯕꯅ, "ꯑꯣ, ꯂꯩꯃꯇꯣꯟꯁꯤꯗꯤ ꯏꯇꯥꯎ ꯅꯉꯣꯟꯗ ꯐꯖꯅ ꯉꯥꯎꯔꯕ ꯖꯥꯠꯅꯤꯗꯅ ꯁꯤꯗꯤ꯫ ꯍꯣꯏ, ꯃꯥ ꯑꯩꯉꯣꯟꯗ ꯐꯖꯅ ꯅꯨꯡꯁꯤꯕꯅꯤ ꯏꯇꯥꯎ꯫ ꯑꯗꯨꯅꯕꯨ ꯃꯥꯒ ꯑꯩꯒ ꯂꯧꯅ ꯂꯩꯅꯔꯕꯒꯨꯝ ꯆꯪꯊꯣꯛ ꯆꯪꯁꯤꯟ ꯌꯥꯅꯔꯤꯕꯁꯤꯅꯤ꯫ ꯈꯪꯗꯦ, ꯑꯩ ꯂꯩꯃꯇꯣꯟꯗ ꯐꯖꯅ ꯉꯥꯎꯔꯦ꯫ ꯑꯩ ꯃꯥꯁꯦ ꯌꯥꯝ ꯆꯦꯟꯅꯤꯡꯉꯤ꯫ ꯃꯥꯒ ꯌꯥꯝ ꯊꯨꯅ ꯌꯨꯝ ꯄꯥꯟꯅꯤꯡꯉꯤ ꯏꯇꯥꯎ꯫" "ꯍꯣꯏ, ꯆꯦꯟꯁꯤꯟꯅꯕ ꯇꯧꯔꯣ ꯏꯇꯥꯎ꯫ ꯅꯨꯄꯤ ꯍꯥꯏꯁꯤꯗꯤ ꯋꯥꯈꯜ ꯌꯥꯝ ꯊꯨꯅ ꯍꯣꯡꯕꯅꯤꯀꯣ꯫ ꯃꯁꯤꯗꯤ ꯃꯣꯏ ꯅꯨꯄꯤ ꯃꯁꯥꯃꯛꯅ ꯐꯥꯎꯕ ꯍꯥꯏꯖꯔꯤꯕꯅꯤ ꯏꯇꯥꯎ꯫ ꯀꯥꯡꯍꯧ ꯉꯧꯕꯕ, ꯌꯦꯔꯨꯝ ꯍꯧꯕꯕ, ꯑꯗꯨꯒ ꯅꯨꯄꯤꯑꯕ ꯃꯣꯏꯁꯦ ꯃꯤꯀꯨꯞ ꯑꯃ ꯁꯦꯟꯅꯍꯧꯗꯕꯗ ꯃꯣꯏꯒꯤ ꯊꯣꯛꯄ ꯑꯃ ꯑꯗꯨꯝ ꯇꯧꯈ꯭ꯔꯗꯧꯅꯤ꯫" ꯏꯃꯨꯡꯗ ꯂꯩꯃꯇꯣꯟꯗꯨ ꯅꯨꯄꯥ ꯑꯃꯅ ꯄꯤꯔꯝꯕ ꯐꯨꯔꯤꯠꯇꯨ ꯃꯅꯝ ꯅꯝꯂꯒ, "ꯇꯝꯆꯥ, ꯑꯩꯗꯤ ꯅꯪꯒꯤ ꯄꯣꯠꯅꯦꯕ ꯍꯥꯏꯔꯗꯤ ꯐꯤ ꯃꯥꯡꯁꯤꯜꯂꯨꯔꯁꯨ ꯃꯅꯝ ꯄꯪꯅꯨꯡꯗ ꯅꯨꯡꯁꯤ꯫ ꯍꯣꯔꯦꯟ ꯅꯪꯒꯤ ꯐꯤꯁꯦ ꯃꯆꯨ ꯇꯥꯅ ꯁꯨꯕꯤꯗꯣꯏꯅꯤ꯫ ꯃꯅꯝꯒ ꯅꯨꯡꯁꯤ ꯅꯨꯡꯁꯤꯕ ꯆꯥꯏꯔꯒ ꯁꯨꯕꯤꯗꯣꯏꯅꯤ ꯑꯩꯅ꯫ ꯅꯨꯡꯁꯥ ꯁꯥꯔꯤꯀꯥꯟ ꯍꯧꯖꯤꯛ ꯑꯗꯨꯝ ꯁꯨꯗꯣꯛꯀꯦ꯫ ꯍꯣꯔꯦꯟ ꯁꯨꯔꯒꯦꯗ꯫ ꯇꯤꯡꯁꯤꯜꯂꯒ ꯊꯝꯂꯝꯒꯦ꯫ ꯑꯦ, ꯇꯥ ꯊꯝꯕꯧꯗꯣ ꯃꯄꯥꯟꯗ ꯂꯩꯍꯧꯕꯅꯤꯅꯦ, ꯀꯥꯎꯋꯦ꯫ ꯋꯥꯔꯤ ꯉꯥꯏꯍꯥꯛ ꯁꯥꯕꯤꯔꯨꯗ꯭ꯔꯗꯤ ꯅꯨꯡꯉꯥꯏꯔꯔꯣꯏ ꯃꯥ꯫" ꯁꯣꯝꯗ ꯊꯝꯕꯧꯗꯨ ꯃꯇꯣꯝꯇ, "ꯂꯩꯃꯇꯣꯟꯁꯤꯡ ꯑꯁꯤꯗꯤ ꯅꯍꯥꯟꯈꯩꯒ ꯏꯃꯥꯟ ꯃꯥꯟꯅꯗꯦꯗ꯫ ꯐꯝꯃꯨ ꯂꯩꯔꯝꯃꯨ, ꯌꯨꯝꯗ ꯆꯪꯉꯨ ꯐꯥꯎ ꯍꯥꯏꯔꯝꯗꯦꯅꯦ꯫ ꯊꯦꯝꯕ ꯌꯧꯔꯛꯄꯒꯤ ꯏꯀꯥꯏꯔꯤ ꯑꯣꯏꯔꯖꯥꯠꯂꯥ?" ꯊꯝꯕꯧꯅ ꯊꯦꯝꯕꯗ, "ꯊꯦꯝꯕ, ꯅꯪ ꯊꯣꯡꯒꯥꯜꯗ ꯉꯥꯛꯇ ꯂꯩꯔꯨꯒꯦꯔꯥ? ꯂꯩꯃꯇꯣꯟꯁꯤꯡ ꯑꯁꯤꯗꯤ ꯅꯪ ꯌꯥꯎꯕꯗꯒꯤ ꯑꯩꯉꯣꯟꯗ ꯑꯣꯏꯅꯕ ꯏꯀꯥꯏꯔꯦ꯫" "ꯅꯣꯏꯅꯤꯅꯕꯨ ꯑꯣꯏꯅꯅꯤ ꯍꯥꯏꯔꯗꯤ ꯑꯩ ꯌꯨꯝꯗ ꯍꯜꯂꯁꯨ ꯍꯜꯂꯝꯃꯒꯦ ꯏꯇꯥꯎ꯫ ꯑꯗꯣ ꯂꯩꯃꯇꯣꯟꯗꯣ ꯅꯉꯣꯟꯗ ꯐꯖꯅ ꯉꯥꯎꯔꯕꯅꯤꯀꯣ꯫ ꯍꯟꯗꯛꯇꯤ ꯂꯦꯝꯅ ꯊꯥꯔꯅꯨꯀꯣ ꯏꯇꯥꯎ꯫ ꯅꯨꯄꯤ ꯂꯣꯛꯄ ꯍꯩꯌꯨꯀꯣ ꯏꯇꯥꯎ꯫" "ꯅꯨꯄꯤ ꯂꯣꯛꯄ ꯍꯩꯌꯨꯗꯤ ꯀꯩꯅꯣ ꯏꯇꯥꯎ?" "ꯅꯨꯄꯤ ꯂꯣꯛꯄ ꯍꯩꯌꯨ ꯍꯥꯏꯗꯤ ꯅꯨꯄꯤ ꯁꯨꯝꯕ ꯀꯣꯏꯕ ꯍꯩꯌꯨ ꯍꯥꯏꯕꯅꯤ꯫" "ꯑꯗꯨꯗꯤ ꯊꯦꯝꯕ, ꯑꯩꯁꯨ ꯑꯩꯒꯤ ꯐꯤꯔꯣꯜꯁꯦ ꯂꯩꯃꯇꯣꯟꯗ ꯁꯨꯅ ꯄꯤꯔꯝꯒꯦ꯫ ꯑꯩ ꯅꯨꯄꯤ ꯂꯣꯛꯄ ꯍꯧꯔꯒꯦ꯫" "ꯍꯣꯏ, ꯄꯤꯁꯤꯜꯂꯝꯃꯣ, ꯃꯥ ꯁꯨꯍꯜꯂꯣ꯫ ꯀꯣꯏꯅꯕ ꯅꯨꯡꯁꯤꯅꯕ ꯍꯥꯏꯁꯤꯗꯤ ꯐꯤꯒ ꯁꯨꯍꯟꯅꯕꯅꯤ꯫ ꯅꯪꯒꯤꯗꯨꯁꯨ ꯁꯨꯍꯜꯂꯣ, ꯐꯤꯗꯣ ꯂꯣꯏ ꯊꯅꯝꯃꯣ꯫" "ꯍꯣꯏ ꯏꯇꯥꯎ, ꯊꯅꯝꯃꯒꯦ꯫ ꯑꯗꯨꯒ ꯑꯁꯤꯗ ꯐꯤꯌꯥꯟꯈꯣꯛꯇ ꯐꯧꯔꯤꯕ ꯃꯣꯏ ꯃꯄꯥꯒꯤ ꯈꯨꯗꯩꯁꯦ ꯑꯁꯤ ꯁꯦꯠꯂꯒ ꯑꯩ ꯂꯥꯛꯑꯒꯦ ꯏꯇꯥꯎ꯫" ꯊꯝꯕꯧꯗꯨ ꯃꯥꯒꯤ ꯐꯤꯔꯣꯜꯁꯤꯡꯗꯨ ꯂꯧꯊꯣꯛꯂꯒ ꯈꯨꯗꯩꯗꯨ ꯍꯣꯡꯂꯤꯉꯩ ꯂꯩꯃꯇꯣꯟꯗꯨ ꯊꯣꯛꯂꯛꯏ꯫ "ꯑꯦ, ꯇꯥ ꯊꯝꯕꯧ, ꯀꯩꯒꯤꯅꯣ ꯐꯤ ꯂꯣꯏ ꯂꯧꯊꯣꯛꯏꯗꯨꯅ?" "ꯂꯩꯃ, ꯑꯩꯒꯤ ꯐꯤꯁꯤꯁꯨ ꯅꯪꯅ ꯑꯃꯨꯛꯇ ꯁꯨꯕꯤꯌꯨ꯫" "ꯑꯦ, ꯇꯥ ꯊꯝꯕꯧꯒꯤꯁꯦ ꯐꯤ ꯁꯨꯅꯕ ꯊꯤꯟꯕ ꯂꯥꯛꯏꯔꯣ? ꯑꯗꯨꯒ ꯁꯨꯅꯕ ꯐꯤꯕꯨ ꯁꯦꯠꯂꯒ ꯂꯥꯛꯏꯕ?" "ꯍꯣꯏ, ꯃꯤꯒꯤ ꯃꯃꯥꯡꯗ ꯄꯨꯔꯛꯄꯗꯣ ꯌꯥꯝ ꯎꯠꯆꯅꯤꯡꯕ ꯃꯥꯜꯂꯅꯤꯅ ꯁꯦꯠꯆꯤꯜꯂꯒ ꯄꯨꯔꯛꯄꯅꯦ꯫ ꯑꯗꯣ ꯂꯩꯃ, ꯅꯪ ꯑꯩꯒꯤ ꯁꯤꯒꯤ ꯐꯤꯁꯦ ꯂꯧꯕ ꯂꯥꯛꯑꯣ ꯍꯥꯏꯔ ꯅꯠꯇ꯭ꯔꯒ ꯊꯤꯟꯕ ꯂꯥꯛꯇꯣꯏꯔꯣ?" "ꯑꯁ, ꯇꯥ ꯊꯝꯕꯧꯒꯤ ꯑꯄꯥꯝꯕꯗꯣ ꯍꯥꯏꯔꯝꯃꯣ꯫" "ꯑꯣ, ꯑꯗꯨꯗꯤ ꯊꯤꯟꯕ ꯂꯥꯛꯑꯣ꯫ ꯑꯩꯈꯣꯏ ꯏꯃꯥ ꯕꯥꯖꯤ ꯍꯣꯏꯅꯁꯨ ꯅꯪꯗꯣ ꯃꯁꯛ ꯈꯪꯖꯅꯕ꯫ ꯑꯗꯨꯒ ꯅꯪꯅ ꯃꯁꯤꯒꯤ ꯐꯤꯁꯦ ꯁꯨꯕꯗ ꯂꯩꯈꯣꯝꯗꯤ ꯐꯖꯅ ꯊꯣꯛꯑꯅꯤ ꯂꯩꯃ꯫ ꯑꯗꯣ ꯅꯪꯅ ꯐꯤꯁꯤ ꯊꯤꯟꯕ ꯂꯥꯛꯄꯗ ꯅꯪ ꯑꯩ ꯉꯁꯤꯐꯥꯎ ꯂꯣꯏꯅꯔꯛꯄꯗ ꯏꯕꯥꯅꯤꯅ ꯑꯃꯨꯛꯇ ꯍꯥꯏꯅꯗ꯭ꯔꯤꯕ ꯋꯥ ꯑꯃ ꯍꯥꯏꯗꯣꯔꯤꯕꯅꯤꯀꯣ ꯑꯩꯅ ꯅꯉꯣꯟꯗ꯫ ꯃꯁꯤꯒꯤ ꯋꯥꯍꯩꯁꯦ ꯅꯪꯅꯗꯤ ꯑꯩꯉꯣꯟꯗ ꯍꯥꯏꯕ ꯉꯝꯂꯔꯣꯏ, ꯅꯪꯗꯤ ꯅꯨꯄꯤꯅꯤꯅ꯫ ꯑꯗꯨꯅ ꯑꯩꯅ ꯍꯥꯟꯅ ꯍꯦꯛꯇ ꯍꯥꯏꯔꯗꯧꯅꯤ ꯅꯉꯣꯟꯗ ꯐꯤꯁꯦ ꯊꯤꯟꯕ ꯂꯥꯛꯄꯗ꯫" ꯂꯩꯃꯇꯣꯟꯗꯤ ꯊꯝꯕꯧꯅ ꯃꯣꯟꯗ꯭ꯔꯪ ꯁꯥꯟꯅꯔꯤꯕꯗꯨ ꯈꯪꯉꯤ꯫ "ꯍꯣꯏ ꯇꯥ ꯊꯝꯕꯧ, ꯍꯥꯏꯌꯣ, ꯑꯩꯁꯨ ꯌꯥꯝ ꯇꯥꯅꯤꯡꯉꯤ꯫ ꯑꯗꯣ ꯑꯩ ꯐꯤꯁꯤ ꯁꯨꯗꯣꯛꯅꯕ ꯇꯧꯔꯨꯒꯦ꯫ ꯇꯥ ꯊꯝꯕꯧꯒꯤ ꯐꯤꯁꯦ ꯍꯥꯟꯅ ꯁꯨꯔꯒ ꯇꯥ ꯊꯝꯕꯧꯒꯤ ꯐꯤ ꯁꯨꯕꯒꯤ ꯃꯆꯨꯝꯗꯨꯅꯅꯦ ꯉꯁꯥꯏꯒꯤ ꯅꯨꯄꯥꯗꯨꯒꯤ ꯐꯤꯗꯣ ꯁꯨꯗꯠꯀꯦ꯫ ꯇꯥ ꯊꯝꯕꯧ, ꯑꯩ ꯅꯪꯒꯤ ꯐꯤ ꯁꯨꯕ ꯆꯪꯉꯦꯀꯣ꯫" ꯁꯣꯝꯗ ꯊꯝꯕꯧꯗꯨ ꯍꯔꯥꯎꯃꯟꯗꯅ ꯃꯁꯥꯗꯨ ꯊꯛ ꯊꯛ ꯅꯤꯛꯈꯩ꯫ "ꯑꯁ, ꯉꯁꯤꯗꯤ ꯏꯁꯥꯁꯦ ꯌꯥꯝ ꯅꯤꯛꯏꯗ꯫ ꯂꯩꯃꯇꯣꯟꯒꯤ ꯋꯥꯍꯩꯁꯤꯡꯁꯦ ꯇꯥꯕꯗ ꯅꯤꯡꯊꯝ ꯆꯜꯂꯤꯗ꯫ ꯃꯥꯅ ꯑꯩꯁꯦ ꯐꯖꯅ ꯅꯨꯡꯁꯤꯕ ꯖꯥꯠꯅꯤ꯫ ꯄꯠ ꯇꯠꯈꯩ ꯅꯨꯡꯁꯤ ꯍꯥꯏꯗꯣ ꯑꯣꯏꯔꯖꯥꯠꯅꯤ ꯃꯥꯏꯁꯦ ꯑꯩꯉꯣꯟꯗ꯫ ꯀꯥꯟꯅꯗꯦ꯫ ꯑꯩ ꯁꯤꯒꯤ ꯃꯑꯣꯡꯁꯤꯗ ꯏꯇꯣꯝꯇ ꯂꯩꯕ ꯉꯝꯂꯣꯏꯗꯧꯔꯤ꯫ ꯑꯗꯨꯅ ꯂꯩꯃꯁꯦ ꯐꯤꯁꯦ ꯂꯧꯕ ꯅꯨꯃꯤꯠꯇ ꯆꯦꯜꯂꯒꯦ꯫ ꯑꯩ ꯃꯥꯒꯤ ꯍꯧꯖꯤꯛꯀꯤ ꯃꯤꯠꯌꯦꯡ ꯃꯤꯅꯣꯛꯇꯣ ꯊꯃꯣꯏꯁꯦ ꯍꯧꯗꯣꯡ ꯃꯤꯍꯨꯜꯒꯨꯝ ꯆꯣꯡꯉꯤ꯫ ꯍꯥꯏꯗꯤ ꯍꯨꯏ ꯍꯧꯗꯣꯡꯒꯤ ꯃꯤꯍꯨꯜꯁꯦ ꯌꯥꯝ ꯀꯟꯅ ꯀꯟꯅ ꯊꯨꯅ ꯆꯣꯡꯉꯤꯗꯅ꯫" ꯊꯝꯕꯧꯗꯨ ꯃꯣꯟꯇ꯭ꯔꯪ ꯑꯃꯗ ꯃꯌꯨꯝꯗ ꯍꯟꯈ꯭ꯔꯦ꯫ ꯅꯨꯃꯤꯗꯥꯡ ꯑꯍꯤꯡꯗꯨ ꯊꯦꯝꯕꯗꯨ ꯃꯌꯨꯝꯗ ꯃꯃꯥꯗ, "ꯀꯔꯤ? ꯂꯩꯃꯇꯣꯟ ꯆꯦꯟꯈ꯭ꯔꯦꯕ?" "ꯃꯉꯣꯟꯗꯅꯦ ꯐꯤ ꯍꯦꯛ ꯍꯦꯛ ꯁꯨꯍꯟꯕ ꯅꯨꯄꯥꯗꯨꯗꯅꯤ ꯍꯥꯏꯒꯨꯝꯁꯨ ꯇꯧꯏꯅꯦ꯫ ꯃꯥꯅ ꯆꯦꯜꯂꯤꯗꯣ ꯏꯕꯨꯡꯉꯣ꯫" ꯊꯦꯝꯕꯅ, "ꯑꯦ, ꯑꯗꯨꯗꯤ ꯊꯝꯕꯧꯁꯨ ꯂꯩꯃꯇꯣꯟꯅ ꯐꯤ ꯁꯨꯍꯟꯕꯅꯤ꯫ ꯊꯝꯕꯧꯗꯨ ꯆꯦꯜꯂꯝꯕ ꯁꯣꯏꯗ꯭ꯔꯦ꯫" "ꯀꯔꯤ? ꯊꯝꯕꯧꯁꯨ ꯂꯩꯃꯇꯣꯟꯗ ꯐꯤꯒ ꯌꯥꯝ ꯁꯨꯍꯟꯕ꯭ꯔꯥ? ꯍꯥ?" "ꯍꯣꯏ ꯃꯥ, ꯉꯁꯤꯁꯨ ꯐꯤꯒ ꯄꯤꯔꯝꯕꯅꯤ꯫ ꯅꯍꯥꯟ ꯃꯈꯩꯁꯨ ꯑꯗꯨꯝ ꯄꯤꯕꯖꯥꯠꯅꯤ꯫ ꯂꯩꯃꯇꯣꯟꯒ ꯆꯥꯛꯀꯁꯨ ꯑꯗꯨꯝ ꯆꯥꯃꯤꯟꯅꯕꯖꯥꯠꯅꯤꯗ ꯃꯣꯏ ꯑꯅꯤꯗꯣ ꯏꯃꯥ꯫ ꯈꯪꯗꯦ, ꯃꯣꯏ ꯑꯅꯤꯒꯤ ꯃꯑꯣꯡꯁꯦ ꯄꯨꯔꯥ ꯃꯇꯩ ꯃꯅꯥꯎꯒꯤ ꯃꯑꯣꯡꯅꯤꯗ ꯏꯃꯥ꯫" ꯊꯦꯝꯕꯗꯨ ꯅꯨꯃꯤꯗꯥꯡꯗꯨ ꯊꯝꯕꯧꯒꯤ ꯃꯌꯨꯝꯗ ꯂꯥꯛꯏ꯫ ꯊꯦꯝꯕꯅ ꯃꯄꯥꯟꯗꯒꯤ, "ꯊꯝꯕꯧꯗꯤ ꯅꯨꯄꯤ ꯆꯦꯟꯕꯒꯤ ꯂꯩꯔꯝꯃꯣꯏ꯫ ꯏꯃꯥꯒ ꯕꯥꯖꯤꯒꯗ ꯄꯥꯎꯁꯨ ꯄꯤꯔꯝꯈꯤꯔꯣꯏ꯫ ꯑꯩ ꯍꯦꯛꯇ ꯍꯥꯏꯔꯒꯦꯗ꯫ ꯕꯥꯖꯤ! ꯏꯃꯥ!" ꯏꯃꯨꯡꯗꯒꯤ ꯊꯥꯕꯜꯅ, "ꯀꯅꯥꯅꯣ ꯃꯄꯥꯟꯗ ꯀꯧꯔꯤꯁꯦ? ꯃꯈꯣꯜꯁꯦ ꯊꯦꯝꯕ ꯃꯥꯜꯂꯤꯗ꯫" ꯊꯔꯣꯅ, "ꯊꯦꯝꯕꯅꯤ, ꯃꯥꯕꯨ ꯑꯍꯤꯡꯁꯤꯗ ꯊꯝꯕꯧ ꯎꯅꯕ ꯂꯥꯛꯂꯤꯕꯁꯦ꯫ ꯅꯨꯄꯤ ꯆꯦꯜꯂꯛꯄ ꯖꯥꯠꯂꯥ ꯊꯦꯝꯕꯁꯦ? ꯑꯩ ꯊꯝꯕꯧ ꯍꯧꯗꯣꯛꯀꯦ꯫" ꯊꯔꯣꯗꯣ ꯊꯝꯕꯧꯒꯤ ꯃꯅꯥꯛꯇ ꯆꯪꯂꯛꯏ꯫ "ꯏꯕꯨꯡꯉꯣ, ꯊꯦꯝꯕ ꯅꯨꯄꯤ ꯆꯦꯜꯂꯛꯄ ꯃꯥꯜꯂꯤ꯫ ꯅꯪ ꯑꯃꯨꯛꯇ ꯊꯣꯛꯂꯨꯆꯣ꯫" "ꯃꯥꯗꯤ ꯀꯗꯥꯏꯗꯒꯤ ꯅꯨꯄꯤ ꯀꯣꯏꯔ ꯆꯦꯜꯂꯛꯏꯕ? ꯑꯎꯕ ꯑꯃ ꯍꯦꯛꯇ ꯐꯥꯔꯒ ꯄꯨꯁꯤꯜꯂꯛꯂꯕ ꯖꯥꯠꯂ ꯃꯗꯨꯅ?" ꯊꯝꯕꯧꯗꯨ ꯊꯣꯡꯗꯣ ꯍꯥꯡꯂꯒ, "ꯊꯦꯝꯕ, ꯊꯦꯡꯀꯥꯟꯁꯤꯗ꯫ ꯏ, ꯅꯪꯗꯤ ꯌꯨꯝꯗ ꯂꯩꯕ ꯑꯣꯏꯔꯦ꯫ ꯅꯨꯄꯤ ꯆꯦꯟꯕꯕꯨ ꯊꯦꯡꯕ ꯉꯟꯕ ꯂꯩꯕ꯭ꯔꯣ? ꯌꯨꯝꯗ ꯍꯜꯂꯛꯇ꯭ꯔꯗꯤ ꯎꯃꯪꯂꯣꯝꯗ ꯆꯠꯈꯣ ꯍꯥꯏꯔꯣ ꯑꯩꯕꯣ? ꯑꯗꯣ ꯁꯤꯒꯤ ꯅꯨꯄꯤ ꯈꯨꯆꯦꯟꯁꯤꯗꯤ ꯊꯦꯡꯃꯟꯗ꯭ꯔꯣ? ꯑꯍꯤꯡꯁꯤꯗꯕꯨ ꯊꯦꯝꯕ?" "ꯑꯗꯨꯒꯤꯅꯤ ꯑꯩꯅ ꯅꯣꯏꯗ ꯂꯥꯛꯏꯁꯤ ꯊꯝꯕꯧ꯫ ꯍꯣꯏꯅꯦ, ꯆꯦꯜꯂꯃꯤꯅ ꯍꯌꯦꯡ ꯑꯌꯨꯛ ꯍꯥꯏꯗꯣꯛꯄ ꯆꯠꯄꯗꯣ ꯉꯥꯏꯕ ꯇꯥꯕꯅꯤ꯫" "ꯍꯣꯏ, ꯅꯣꯡꯉꯥꯟꯕ ꯉꯥꯏ ꯇꯥꯕꯅꯤ ꯏꯇꯥꯎ꯫ ꯅꯨꯄꯤ ꯆꯦꯟꯕꯒꯤ ꯀꯩ ꯏꯟꯁꯥꯡ ꯄꯤꯖꯗꯣꯏꯅꯣ ꯑꯩꯈꯣꯏꯗ ꯏꯇꯥꯎ?" "ꯌꯦꯟꯂ ꯉꯥꯅꯨꯔ ꯑꯃ ꯍꯥꯠꯂꯨ ꯂꯥꯛꯑꯣ ꯅꯪꯅ꯫ ꯑꯩꯗꯤ ꯁꯦꯝ ꯁꯥꯕ ꯇꯜꯂꯤ, ꯅꯪꯅ ꯑꯗꯨꯝ ꯇꯧꯖꯧ꯫" "ꯇꯧ ꯇꯥꯕꯅꯤ ꯀꯩꯅꯣ, ꯅꯨꯄꯤ ꯆꯦꯜꯂꯕꯣ꯫ ꯏꯕꯥꯅꯤ ꯉꯁꯤꯐꯥꯎ ꯇꯤꯟꯅꯔꯛꯄꯗ ꯑꯩꯅ ꯉꯥꯛꯇ ꯇꯧꯔ ꯂꯥꯛꯄꯅꯤ꯫ ꯇꯤꯜꯍꯧ ꯆꯅꯝ ꯁꯦꯝꯃꯝꯃꯣ, ꯑꯩ ꯌꯦꯟꯗꯣ ꯃꯦꯠꯂꯨꯔꯒꯦ꯫" "ꯍꯣꯏ, ꯃꯦꯠꯂꯨꯔꯣ꯫ ꯑꯗꯣ ꯅꯪꯒꯤ ꯍꯧꯅꯕꯤ ꯌꯦꯟ ꯍꯥꯠꯄꯒ ꯌꯦꯟꯊꯤ ꯆꯤꯠꯍꯟꯕꯗꯣ ꯇꯧꯍꯟꯒꯅꯨꯀꯣ꯫ ꯋꯥꯔꯤꯒꯗꯤ ꯌꯥꯔꯦ, ꯏꯁꯤꯡ ꯑꯁꯥꯕꯗꯣ ꯂꯨꯝꯃꯨꯔꯨꯆꯣ꯫" ꯏꯃꯨꯡꯗ ꯊꯔꯣꯅ, "ꯀꯔꯤꯅꯣꯅꯦ ꯃꯣꯏ ꯑꯅꯤꯅ ꯉꯥꯡꯅꯔꯤꯕꯁꯤꯕꯣ? ꯄꯥꯎ ꯑꯃ ꯏꯐꯥꯎ ꯐꯥꯎꯅꯗꯕ ꯑꯃ ꯌꯥꯎꯔꯤꯅꯦ ꯑꯅꯤꯁꯦ꯫ ꯃꯄꯥ, ꯅꯆꯥꯅꯨꯄꯥꯁꯦ ꯅꯨꯄꯤꯒ ꯆꯦꯜꯂꯛꯂꯒ ꯃꯥꯒꯤ ꯀꯥꯗ ꯂꯣꯟꯅ ꯊꯝꯂꯤꯕ ꯖꯥꯠꯂꯥ ꯉꯁꯥꯏꯗꯒꯤ?" "ꯍꯩ, ꯊꯦꯝꯕ ꯅꯨꯄꯤ ꯆꯦꯜꯂꯛꯄꯒꯤꯅꯤ ꯃꯣꯏ ꯑꯅꯤꯅ ꯉꯥꯡꯅꯔꯤꯕꯁꯤꯗꯤ꯫ ꯏꯕꯨꯡꯉꯣꯗꯤ ꯉꯁꯥꯏ ꯅꯨꯡꯊꯤꯜ ꯈꯨꯗꯩ ꯁꯦꯠꯂꯒ ꯍꯜꯂꯛꯄꯗꯒꯤ ꯈꯨꯗꯩꯁꯤꯒ ꯃꯥꯒꯤ ꯀꯥꯗ ꯃꯇꯣꯝꯇ ꯖꯒꯣꯏꯒ ꯁꯥꯔꯒ ꯂꯩꯔꯤꯁꯤꯗꯤ꯫ ꯃꯔꯛ ꯃꯔꯛꯇ ꯏꯁꯩꯒꯁꯨ ꯁꯛꯂꯛꯈꯤꯒꯨꯝ ꯇꯧꯕꯅꯤ꯫ ꯅꯠꯇꯦ ꯃꯃꯥ, ꯏꯕꯨꯡꯉꯣꯁꯦ ꯄꯨꯡꯒ ꯊꯤꯟꯅꯤꯡꯂꯕ ꯖꯥꯠꯂ ꯍꯥꯏꯕꯅꯤ, ꯍꯥ?" "ꯃꯄꯥ, ꯑꯩ ꯃꯗꯨꯃꯗꯤ ꯊꯥꯖꯗꯦ꯫ ꯏꯕꯨꯡꯉꯣꯗꯣ ꯉꯁꯥꯏ ꯏꯁꯩꯒꯁꯨ ꯃꯔꯛꯇ ꯉꯪꯈꯤ ꯍꯥꯏꯗꯣ, ꯇꯁꯦꯡꯅ ꯃꯥꯒꯤꯁꯤꯕꯨ ꯅꯨꯄꯤꯒ ꯆꯦꯜꯂꯛꯂꯒ ꯃꯥꯒꯤ ꯀꯥꯗ ꯏꯁꯩꯒ ꯁꯛꯃꯤꯟꯅꯔꯤꯕ ꯖꯥꯠꯂ ꯍꯥꯏ ꯋꯥꯅꯤꯗ꯫" "ꯃꯥꯒꯤꯁꯦ ꯄꯨꯡ ꯊꯤꯅꯤꯡꯂꯛꯄꯒꯤ ꯃꯨꯠ ꯂꯥꯛꯄ ꯃꯥꯜꯂꯤ ꯃꯃꯥ꯫ ꯑꯩꯁꯨ ꯅꯍꯥ ꯑꯣꯏꯔꯤꯀꯥꯟ ꯄꯨꯡ ꯊꯤꯅꯤꯡꯂꯛꯄ ꯃꯇꯝꯗ ꯕꯥꯖꯤꯗꯗꯤ ꯄꯨꯡ ꯏꯁꯩ ꯇꯧꯒꯦ ꯍꯥꯏꯕꯗꯤ ꯉꯝꯗ꯭ꯔꯦꯗꯅ, ꯏꯃꯨꯡꯗ ꯋꯥꯈꯣꯛ ꯑꯃꯅꯦ ꯉꯛꯁꯝꯗ ꯌꯥꯜꯂꯤꯔꯒ ꯄꯪꯆꯣꯡꯗ ꯆꯣꯡꯕꯗ ꯕꯥꯖꯤꯅ ꯑꯩꯁꯦ ꯈꯨꯗꯛꯇ ꯄꯨꯡ ꯊꯤꯟꯕ ꯇꯝꯕ ꯊꯥꯈ꯭ꯔꯤꯕꯅꯤ꯫ ꯑꯁꯨꯝ ꯇꯧꯗꯅ ꯑꯩꯈꯣꯏ ꯏꯕꯨꯡꯉꯣꯁꯨ ꯑꯩꯉꯣꯟꯗ ꯍꯥꯏꯕ ꯉꯝꯗ꯭ꯔꯤꯕ ꯖꯥꯠꯂ ꯍꯥꯏ ꯋꯥꯅꯤ꯫" ꯃꯅꯤꯡꯗ ꯌꯦꯟ ꯑꯃ ꯏꯛ ꯍꯥꯏꯕꯒꯤ ꯃꯈꯣꯜ ꯑꯃ ꯇꯥꯈꯤ꯫ ꯊꯔꯣꯅ, "ꯑꯣ, ꯊꯦꯝꯕꯒꯤ ꯌꯦꯟ ꯈꯨꯍꯥꯠꯁꯦ ꯑꯃꯨꯛ ꯇꯧꯈ꯭ꯔꯦꯗꯣ ꯏꯍꯦ, ꯌꯦꯟꯁꯦ ꯃꯊꯤꯒ ꯕꯤꯔꯤ ꯕꯤꯔꯤ ꯆꯤꯠꯂꯝꯃꯅꯤ꯫" ꯊꯪꯅꯕ ꯌꯨꯝꯗ ꯑꯉꯥꯡ ꯑꯃꯅ, "ꯏꯃꯥ, ꯇꯨ, ꯃꯣꯏꯒꯤ ꯃꯅꯤꯡꯗ ꯌꯦꯟ ꯑꯃ ꯀꯟꯅ ꯀꯞꯈ꯭ꯔꯦ꯫" "ꯕꯦꯝꯃ, ꯌꯦꯟ ꯀꯞꯄ ꯅꯠꯇꯦ, ꯌꯦꯟ ꯂꯥꯎꯕꯅꯦ꯫" "ꯏꯃꯥ, ꯌꯦꯟ ꯂꯥꯎꯕ ꯍꯥꯏꯗꯤ ꯀꯩꯅꯣ?" "ꯌꯦꯟ ꯂꯥꯎꯕ ꯍꯥꯏꯗꯤꯅꯦ, ꯅꯄꯥꯅ ꯐꯨꯕꯗ ꯍꯣꯏ ꯃꯥ ꯍꯣꯏ ꯃꯥꯅ ꯂꯥꯎꯕꯗꯣ, ꯑꯗꯨꯃꯥꯏꯅ ꯌꯦꯟꯁꯤꯁꯨ ꯃꯤꯅ ꯐꯨꯕꯗ ꯂꯥꯎꯔꯤꯅꯦ, ꯏꯛ ꯏꯛ ꯍꯥꯏꯔꯤꯁꯦ꯫" "ꯏꯃꯥ, ꯅꯪ ꯕꯥꯖꯤꯅ ꯀꯩꯒꯤ ꯐꯨꯏꯅꯣ?" "ꯑꯗꯨꯔꯣ, ꯅꯄꯥꯗꯣ ꯅꯨꯄꯤ ꯂꯣꯟꯅ ꯀꯣꯏꯕꯩꯅꯤ꯫" "ꯏꯃꯥ, ꯕꯥꯖꯤꯗꯣ ꯅꯨꯄꯤ ꯀꯣꯏꯗꯣ ꯀꯃꯥꯏꯅ ꯈꯪꯉꯤꯅꯣ?" "ꯑꯗꯨꯔꯣ, ꯌꯨꯝꯒꯤ ꯅꯨꯄꯥꯅ ꯃꯇꯨꯗ ꯃꯔꯝ ꯆꯥꯗꯅ ꯄꯪꯐꯨꯗ ꯐꯨꯕ, ꯈꯠꯅꯕ ꯍꯧꯔꯛꯂꯕ, ꯑꯗꯨꯒ ꯃꯔꯝ ꯆꯥꯗꯅꯅꯦ ꯁꯦꯜ ꯄꯨꯁꯤꯜꯂꯛꯇ꯭ꯔꯕ, ꯅꯨꯄꯥꯗꯣ ꯅꯨꯄꯤ ꯂꯣꯟꯅ ꯀꯣꯏꯕ ꯍꯧꯔꯕꯅꯤ꯫ ꯌꯨꯝꯒꯤ ꯅꯨꯄꯥꯅ ꯃꯔꯝ ꯆꯥꯗꯅ ꯃꯁꯥ ꯅꯥꯟꯈꯠꯂꯛꯂꯕ, ꯑꯗꯨꯒ ꯃꯥꯒꯤ ꯅꯨꯄꯤꯗ ꯃꯔꯝ ꯆꯥꯗꯅ ꯏꯁꯧ ꯄꯪꯂꯥꯡꯗ ꯂꯥꯡꯂꯕ, ꯌꯨꯝꯗ ꯂꯩꯕ ꯇꯜꯂꯕ ꯅꯨꯄꯥꯗꯣ ꯅꯨꯄꯤ ꯀꯣꯏꯔꯕꯅꯤ꯫ ꯅꯥꯀꯟꯒꯤ ꯀꯥꯗꯒꯤ ꯁꯅꯥꯇꯣꯟꯅ, "ꯏꯇꯩꯃ, ꯑꯩꯈꯣꯏ ꯇꯥꯆꯧꯗꯨ ꯅꯨꯄꯤ ꯀꯣꯏꯔꯕꯣ?" "ꯏꯕꯨꯡꯉꯣ, ꯅꯌꯥꯝꯕꯅ ꯃꯔꯝ ꯆꯥꯗꯅ ꯑꯩꯉꯣꯟꯗ ꯈꯠꯅꯕ ꯇꯣꯏꯅ ꯍꯧꯔꯤꯁꯤꯅꯗꯤ ꯅꯌꯥꯝꯕꯗꯣ ꯅꯨꯄꯤ ꯀꯣꯏꯔꯝꯃꯅꯤ꯫" "ꯇꯧꯔꯝꯅꯤ, ꯃꯁꯛ ꯈꯨꯊꯤꯗꯨꯒ꯫ ꯀꯨꯆꯨ ꯁꯦꯡꯗꯕ ꯅꯨꯄꯥꯁꯦ ꯅꯨꯄꯤ ꯌꯥꯝ ꯆꯣꯞꯄꯅꯤ꯫ ꯂꯥꯡꯐꯩꯗꯒ ꯂꯩꯁꯤꯜꯂꯦ꯫ ꯑꯩꯗꯧꯅ ꯃꯨꯔꯁꯨ ꯔꯥꯁꯤ ꯂꯩꯔꯗꯤ ꯐꯩ꯫ ꯀꯥꯟꯅꯗꯦ, ꯏꯇꯩꯃ, ꯃꯣꯏ ꯇꯥ ꯊꯝꯕ ꯍꯣꯏꯗ ꯅꯨꯄꯤ ꯆꯦꯜꯂꯛꯄ ꯃꯥꯜꯂꯦ꯫ ꯍꯣꯔꯦꯟ ꯏꯟꯁꯥꯡ ꯉꯧꯕ ꯍꯧꯕꯒ ꯅꯨꯄꯤ ꯌꯦꯡꯕ ꯆꯪꯕ ꯁꯥꯔꯒ ꯀꯣꯝꯄꯥꯛ ꯑꯃ ꯄꯨꯔ ꯆꯪꯈꯣ꯫" "ꯀꯣꯝꯄꯥꯛꯇꯤ ꯀꯩꯒꯤꯅꯣ ꯏꯕꯨꯡꯉꯣ?" "ꯏꯇꯩꯃ, ꯏꯟꯁꯥꯡ ꯂꯧꯔꯛꯅꯕꯅꯤ꯫" "ꯑꯣꯟꯊꯣꯛꯄꯅꯤꯗꯀꯣ ꯅꯪꯁꯤꯗꯤꯕ꯫ ꯏꯟꯁꯥꯡꯗꯨꯗꯤ ꯅꯣꯏ ꯇꯥꯆꯧ ꯅꯨꯄꯤ ꯆꯦꯜꯂꯛꯄ ꯅꯨꯃꯤꯠꯇ ꯆꯥꯔꯁꯤꯅꯦ꯫" "ꯇꯥꯆꯧ ꯅꯨꯄꯤ ꯆꯦꯜꯂꯛꯄ ꯍꯥꯏꯕ?" ꯁꯣꯝꯗ ꯊꯝꯕꯧꯒ ꯊꯦꯝꯕꯒꯁꯨ ꯏꯟꯁꯥꯡ ꯊꯣꯡꯅ ꯊꯣꯡꯅ ꯊꯦꯝꯕꯅ, "ꯅꯨꯄꯤꯗꯤ ꯍꯣꯔꯦꯟ ꯌꯦꯡꯉꯁꯤꯗ ꯏꯇꯥꯎ꯫" "ꯍꯣꯏ ꯏꯇꯥꯎ, ꯍꯣꯔꯦꯟ ꯏꯟꯁꯥꯡꯒ ꯐꯖꯅ ꯆꯥꯔꯒ ꯌꯦꯡꯉꯁꯤ꯫ ꯑꯗꯣ ꯃꯥꯒꯤꯁꯨ ꯏꯟꯁꯥꯡ ꯇꯦꯡꯀꯣꯠ ꯐꯖꯕ ꯑꯃ ꯄꯤꯁꯦ꯫ ꯏꯃꯥ ꯍꯣꯏꯒ ꯆꯥꯃꯤꯟꯅꯁꯅꯨ꯫ ꯑꯩꯈꯣꯏꯒ ꯆꯥꯕꯗꯤ ꯃꯥ ꯏꯀꯥꯏꯔꯅꯦꯕ꯫" ꯊꯝꯕꯧꯅ, "ꯍꯦꯔꯥ ꯏꯇꯥꯎ, ꯆꯥꯛꯇꯤ ꯄꯨꯟꯅ ꯆꯥꯁꯤ ꯀꯩꯅꯣ꯫ ꯕꯥꯖꯤꯁꯨ ꯃꯧꯗꯨ ꯃꯁꯛ ꯌꯦꯡꯁꯅꯨ꯫" ꯊꯝꯕꯧꯅ, "ꯅꯪꯕꯨ ꯀꯅꯥꯒ ꯂꯩꯍꯜꯂꯝꯒꯦ ꯊꯦꯝꯕ ꯅꯨꯄꯤꯗꯣ?" "ꯀꯩꯅꯣ ꯍꯥꯏꯁꯤꯕꯣ? ꯏꯃꯥꯒ ꯃꯇꯣꯝꯇ ꯊꯅꯝꯃꯕ ꯏꯇꯥꯎꯅ?" "ꯑꯩꯗꯤ ꯈꯪꯗꯦ ꯏꯇꯥꯎ, ꯃꯥ ꯀꯥꯏ ꯂꯩꯍꯧꯒꯦ ꯍꯥꯏꯁꯤ ꯊꯦꯝꯕ?" "ꯀꯩꯅꯣ, ꯅꯪꯒꯤ ꯀꯥꯗ ꯂꯩꯍꯧꯗ꯭ꯔꯣ?" "ꯃꯥꯗꯤ ꯑꯩꯒꯤ ꯀꯥꯗꯗꯤ ꯀꯩꯒꯤ ꯆꯪꯗꯣꯏꯅꯣ ꯅꯨꯄꯤꯗꯨꯕꯣ?" "ꯑꯁ, ꯕꯦꯔꯥꯅꯤ ꯏꯇꯥꯎꯁꯨ꯫ ꯏꯕꯥꯅꯤ ꯁꯣꯝꯗ ꯁꯪꯒꯣꯏꯗ ꯂꯥꯛꯄꯁꯤꯗ ꯅꯨꯄꯤꯗꯣ ꯏꯃꯥꯒ ꯂꯩꯔꯝꯃꯅꯤ ꯑꯗꯨꯗꯤ꯫" "ꯑꯣ, ꯐꯔꯦ ꯑꯗꯨꯗꯤ, ꯏꯃꯥꯒ ꯂꯩꯍꯧꯖꯔꯁꯅꯤ꯫ ꯃꯊꯪꯗꯤ ꯅꯨꯄꯤ ꯆꯦꯟꯕꯁꯦ ꯏꯕꯥꯅꯤ ꯍꯥꯟꯅ ꯄꯥꯎ ꯐꯥꯎꯅꯁꯤꯀꯣ ꯊꯦꯝꯕ꯫ ꯃꯈꯣꯡꯗꯣ ꯄꯨꯈꯝꯁꯤꯗ ꯍꯥꯞꯇꯔꯣ ꯊꯦꯝꯕ, ꯁꯤ ꯍꯥꯞꯇꯔꯣꯁꯦ꯫ ꯑꯂꯨ ꯑꯃꯅꯤꯁꯨ ꯌꯥꯎꯍꯜꯂꯣ꯫ ꯃꯅꯝꯁꯦ ꯇꯤꯟ ꯄꯪꯌꯣꯠꯇ ꯌꯣꯠꯂꯦ ꯑꯩꯗꯤ꯫" ꯊꯦꯝꯕꯅ, "ꯏꯇꯥꯎ ꯊꯝꯕꯧ, ꯆꯦꯟꯕꯨ ꯆꯦꯜꯂꯗꯤ ꯍꯥꯏꯔꯝꯕ ꯍꯥꯏꯔꯝꯗꯕ ꯌꯥꯔꯦꯗ꯫ ꯃꯔꯨ ꯑꯣꯏꯔꯤꯗꯤ ꯅꯨꯄꯤꯗꯣ ꯐꯪꯍꯧꯕꯁꯤꯅꯤ ꯑꯩꯈꯣꯏꯅ ꯃꯔꯨ ꯑꯣꯏꯔꯤꯁꯦ꯫ ꯁꯦ, ꯃꯈꯣꯡꯁꯦ ꯑꯃꯃꯝ ꯁꯥꯏꯔꯁꯦ꯫ ꯏꯁ, ꯑꯁ, ꯄꯣꯛꯏꯌꯦ ꯏꯇꯥꯎ ꯊꯝꯕꯧ꯫" "ꯑꯩꯅ ꯈꯜꯂꯦꯕ, ꯑꯐꯪꯕ ꯑꯃ ꯆꯦꯜꯂꯝꯃꯅꯤ ꯍꯥꯏꯕ꯫ ꯏꯁ, ꯏꯁ, ꯄꯣꯛꯏꯌꯦ ꯑꯩꯁꯨ꯫ ꯑꯗꯣ ꯅꯨꯄꯤꯗꯣ ꯀꯩ ꯂꯝꯗꯩꯅꯤ ꯍꯥꯏꯒꯦ, ꯏꯇꯥꯎꯕꯤ ꯊꯦꯝꯕ?" ꯊꯦꯝꯕꯅ, "ꯍꯦꯔꯥ ꯅꯪꯁꯨ ꯈꯨꯍꯥꯏꯗꯤ ꯏꯇꯥꯎ, ꯉꯥꯛꯇꯪꯁꯤꯗ ꯅꯨꯄꯤꯒꯤ ꯂꯝ ꯃꯃꯤꯡꯒ ꯀꯥꯎꯁꯤꯟꯅꯔꯗꯅ ꯉꯥꯏꯍꯥꯛ ꯂꯩꯔꯗꯤ ꯅꯨꯄꯤ ꯃꯃꯤꯡꯒ ꯂꯣꯏ ꯀꯥꯎꯈ꯭ꯔꯦ ꯍꯥꯏꯔꯅꯤꯅꯦ꯫ ꯀꯔꯤꯅꯣ ꯏꯇꯥꯎ, ꯅꯨꯄꯤ ꯆꯦꯜꯂꯛꯂꯒ ꯅꯨꯄꯤ ꯃꯌꯨꯝꯒꯤ ꯂꯝ ꯐꯥꯎ ꯍꯥꯏꯗ꯭ꯔꯤꯕ ꯍꯥꯏꯁꯦ? ꯀꯔꯤꯅꯣ ꯊꯝꯕꯧ, ꯂꯩꯃꯒꯤ ꯂꯩꯀꯥꯏ ꯐꯥꯎ ꯅꯪ ꯀꯥꯎꯔꯕꯣ, ꯍꯥ?" ꯊꯝꯕꯧꯗꯨ ꯕꯤꯡ ꯂꯥꯎꯅ, "ꯀꯔꯤ? ꯂꯩꯃ ꯍꯥꯏꯕ? ꯅꯪꯅ ꯆꯦꯜꯂꯛꯏꯁꯤ ꯂꯩꯃꯇꯣꯜꯂꯥ? ꯀꯔꯤꯅꯣ ꯏꯇꯥꯎ ꯊꯝꯕꯧ? ꯂꯩꯃꯗꯤ ꯅꯪꯅ ꯆꯦꯜꯂꯒ ꯑꯩꯉꯣꯟꯗ ꯀꯩꯅꯣ ꯂꯩꯃ ꯆꯦꯟꯕ꯭ꯔꯥ ꯍꯥꯏꯁꯤꯕꯨ ꯀꯩꯅꯣ ꯏꯇꯥꯎ?" ꯃꯤꯀꯨꯞ ꯈꯔꯒꯤ ꯃꯇꯨꯡꯅꯤ ꯊꯝꯕꯧꯗꯨ ꯁꯪꯒꯣꯏꯗꯨꯗ ꯑꯣꯛ ꯈꯣꯡꯈꯩ ꯀꯞꯂꯤ꯫ ꯏꯟꯁꯥꯡ ꯊꯣꯡꯕ ꯈꯥꯡꯗꯨꯁꯨ ꯃꯩ ꯑꯃꯇ ꯌꯥꯎꯗꯕꯤ ꯇꯞꯅ ꯄ꯭ꯔꯤꯛ ꯄ꯭ꯔꯤꯛ ꯁꯧꯔꯤ꯫ ꯊꯝꯕꯧꯅ, "ꯂꯩꯃꯇꯣꯟ, ꯅꯪꯅ ꯆꯦꯜꯂꯤ ꯅꯨꯄꯥꯗꯨ ꯑꯣꯟꯅꯔꯦ꯫ ꯂꯩꯃꯇꯣꯟ, ꯅꯪꯒꯤ ꯅꯨꯄꯥꯗꯨ ꯑꯣꯟꯅꯔꯦ꯫" ꯊꯦꯝꯕꯅ, "ꯀꯔꯤꯅꯣ ꯏꯇꯥꯎ, ꯑꯩꯗꯤ ꯂꯩꯃꯇꯣꯟꯗꯨ ꯐꯤ ꯁꯨꯍꯟꯕ ꯅꯨꯄꯥꯗ ꯆꯦꯜꯂꯦ ꯍꯥꯏꯕꯗꯨꯗ ꯅꯪꯉꯣꯟꯗ ꯆꯦꯜꯂꯤꯕꯩ ꯈꯟꯗꯅ ꯍꯪꯕꯒ ꯂꯥꯛꯑꯒ꯫ ꯑꯗꯣ ꯅꯪ ꯉꯁꯤꯗꯤ ꯏꯟꯁꯥꯡꯁꯦ ꯆꯥꯔꯣꯏ, ꯑꯩ ꯈꯪꯉꯤ꯫ ꯑꯩ ꯈꯥꯡꯁꯤꯒ ꯄꯨꯂꯞ ꯌꯨꯝꯗ ꯄꯨꯈ꯭ꯔꯒꯦꯀꯣ ꯏꯇꯥꯎ꯫ ꯑꯁ, ꯊꯦꯝꯕ, ꯅꯪꯅ ꯑꯍꯤꯡꯁꯤ ꯂꯥꯛꯏꯁꯤ ꯑꯩꯅ ꯂꯩꯃ ꯆꯦꯜꯂꯦ ꯍꯥꯏꯅ ꯂꯥꯛꯏꯔꯥ ꯅꯪꯁꯦ?" "ꯍꯣꯏ, ꯑꯩꯈꯣꯏ ꯏꯃꯥꯅ ꯐꯤ ꯁꯨꯍꯟꯕ ꯅꯨꯄꯥꯗ ꯂꯩꯃ ꯆꯦꯟꯈ꯭ꯔꯦ ꯍꯥꯏꯕꯗꯨꯗ ꯅꯪꯅ ꯆꯦꯟꯕ ꯑꯣꯏꯔꯕꯣꯏ ꯅꯤꯡꯗꯅ ꯑꯩꯗꯤ ꯏꯃꯥꯒ ꯕꯥꯖꯤꯒꯗ ꯅꯪ ꯅꯨꯄꯤ ꯆꯦꯟꯕꯒꯤ ꯄꯥꯎ ꯍꯥꯏꯕ ꯂꯥꯛꯏꯅꯤ꯫ ꯑꯗꯨꯒ ꯅꯪꯅ ꯅꯨꯄꯤ ꯆꯦꯜꯂꯛꯂꯤꯕꯣꯏ ꯑꯃꯨꯛ ꯈꯜꯂꯝꯃꯤ ꯑꯩꯁꯦ꯫" "ꯍꯣꯏ ꯊꯦꯝꯕ, ꯑꯩꯗꯤ ꯅꯪ ꯅꯨꯄꯤ ꯆꯦꯜꯂꯛꯂꯕꯣꯏ ꯈꯟꯗꯅ ꯑꯩꯈꯣꯏꯗ ꯅꯨꯄꯤ ꯊꯩꯕ ꯂꯥꯛꯏꯕꯣꯏ ꯈꯜꯂꯤꯅꯤ꯫ ꯑꯗꯨꯒ ꯅꯪꯗꯤ ꯂꯩꯃ ꯆꯦꯟꯈꯤꯕꯒꯤ ꯄꯥꯎ ꯇꯝꯕ ꯂꯥꯛꯄ ꯑꯣꯏꯔꯦ꯫ ꯑꯣ ꯂꯩꯃ!" ꯃꯥꯡꯒꯣꯜꯗ ꯊꯥꯕꯜꯒ ꯊꯔꯣꯒꯗꯨ ꯐꯝꯂꯒ ꯊꯥꯕꯜꯅ, "ꯀꯔꯤꯅꯣ ꯃꯣꯏ ꯑꯅꯤꯁꯤꯅ ꯏꯟꯁꯥꯡꯁꯤꯗ ꯃꯣꯔꯣꯛ ꯇꯞ ꯇꯥꯈꯩ ꯍꯥꯞꯆꯤꯜꯂꯒ ꯃꯇꯨ ꯃꯇꯨ ꯀꯧꯔꯒ ꯀꯞꯄꯤꯁꯤꯅ? ꯑꯍꯤꯡꯒ ꯑꯣꯏꯔꯦ, ꯃꯣꯏ ꯑꯅꯤꯒꯤꯁꯤꯕꯨ ꯅꯠꯇꯦ, ꯃꯁꯤꯕꯨ ꯃꯤ ꯁꯤꯕ ꯃꯥꯜꯂꯅꯤ ꯍꯥꯏ ꯋꯥꯅꯤ ꯃꯃꯥ꯫" "ꯃꯄꯥ, ꯃꯣꯏ ꯑꯅꯤꯒꯤꯁꯦ ꯃꯣꯔꯣꯛ ꯁꯥꯕ ꯃꯥꯟꯗꯦ꯫ ꯑꯩꯈꯣꯏ ꯏꯕꯨꯡꯉꯣꯅ ꯂꯩꯃ ꯂꯩꯃꯅ ꯀꯧꯔꯒ ꯀꯞꯄꯤꯁꯦ ꯊꯦꯝꯕꯅ ꯂꯩꯃꯒꯤ ꯄꯥꯎ ꯑꯃꯗꯤ ꯁꯣꯏꯗꯅ ꯄꯨꯔꯛꯑꯝꯒꯅꯤ꯫" ꯑꯩ ꯋꯥꯈꯜ ꯇꯥꯔꯦ꯫ ꯊꯦꯝꯕꯒꯤꯁꯦ ꯂꯩꯃ ꯆꯦꯟꯈꯤꯕꯒꯤ ꯄꯥꯎ ꯄꯨꯔꯛꯄ ꯁꯣꯏꯗꯅ ꯑꯣꯏꯔꯤꯅꯤ꯫ ꯍꯥꯏꯗꯤ ꯃꯣꯏ ꯑꯅꯤꯒꯤ ꯉꯁꯥꯏꯒꯤ ꯋꯥꯔꯤꯗꯣ ꯅꯨꯄꯤ ꯆꯦꯟꯕꯒꯤ ꯋꯥꯔꯤ ꯑꯣꯏ ꯀꯔꯤ ꯑꯣꯏ ꯇꯧꯈꯤꯕꯅꯤꯅ ꯃꯃꯥ꯫ ꯃꯁꯤꯒꯤ ꯊꯦꯝꯕꯒꯤ ꯄꯥꯎ ꯈꯨꯄꯨꯔꯛꯁꯦ ꯀꯔꯤꯅꯣ ꯍꯥꯏ ꯋꯥꯅꯤ? ꯃꯃꯥꯟꯅꯕꯒꯤ ꯅꯨꯄꯤ ꯆꯦꯟꯈꯤꯕꯒꯤ ꯄꯥꯎꯕꯨ ꯌꯦꯟ ꯆꯥꯊꯣꯛꯂꯒ ꯇꯝꯅꯕ꯭ꯔꯥ ꯍꯥꯏ ꯋꯥꯅꯤ ꯃꯄꯥ? ꯍꯩ ꯃꯃꯥ, ꯈꯔꯁꯨ ꯈꯞꯆꯁꯅꯨ꯫ ꯅꯨꯄꯤ ꯈꯔ ꯀꯥꯏꯅꯔꯒ ꯀꯥꯏꯅ ꯃꯩꯁꯥ ꯈꯥꯡꯕ ꯉꯝꯗꯣꯏꯅꯤ꯫ ꯀꯔꯤ, ꯃꯣꯏꯒꯤ ꯃꯈꯥ ꯂꯩꯀꯥꯏꯒꯤ ꯋꯥꯔꯤ ꯏꯕ ꯑꯉꯥꯡ ꯅꯍꯥ ꯑꯃ ꯂꯩꯕꯗꯥꯏ? ꯃꯃꯤꯡꯗꯣ ꯀꯔꯤ ꯍꯥꯏꯕ? ꯑꯊꯧꯕ ꯃꯤꯇꯩ ꯍꯥꯏꯕ꯭ꯔꯥ? ꯃꯗꯨꯁꯨ ꯃꯥꯒꯤ ꯑꯍꯥꯟꯕ ꯅꯨꯄꯤ ꯀꯥꯏꯅꯕꯗꯅꯦ, ꯆꯍꯤ 3 ꯉꯥꯎꯔꯒ ꯆꯠꯂꯨꯔꯦꯗꯅ, ꯅꯣꯡꯃ ꯑꯩꯉꯣꯟꯗꯒꯤ ꯋꯥꯔꯤ ꯂꯧꯕ ꯂꯥꯛꯄꯗꯅꯦ, ꯅꯣꯛꯂꯒ ꯃꯥꯒꯤ ꯋꯥꯔꯤ ꯇꯧꯔꯝꯃꯤ꯫ ꯑꯗꯣ ꯍꯧꯖꯤꯛꯇꯤ ꯅꯨꯄꯤ 10ꯃꯨꯛ ꯍꯦꯟꯅ ꯀꯥꯏꯅꯔꯛꯄꯗꯒꯤ ꯅꯨꯄꯤ ꯀꯥꯏꯅꯕꯅ ꯋꯥꯔꯤ ꯍꯦꯟꯅ ꯊꯣꯛꯏ ꯍꯥꯏꯗꯅ, ꯃꯥꯗꯤ ꯅꯨꯄꯤꯁꯦ ꯄꯪꯀꯣꯏꯗ ꯀꯣꯏꯔꯒ ꯍꯦꯛꯇ ꯄꯪꯀꯥꯏꯗ ꯀꯥꯏꯅꯔꯒ ꯋꯥꯔꯤ ꯑꯣꯏꯅ ꯄꯪꯏꯗ ꯏꯊꯣꯛ ꯂꯩꯔꯦꯅ ꯍꯥꯏꯔꯝꯃꯤꯗꯅ ꯃꯥꯅ꯫ ꯃꯥꯗꯤ ꯅꯨꯄꯤ ꯀꯥꯏꯅꯕꯅ ꯍꯦꯟꯅ ꯅꯨꯡꯉꯥꯏꯔꯦ ꯍꯥꯏꯔꯝꯃꯤꯅꯦ꯫ ꯍꯅꯨꯕ, ꯅꯨꯄꯥ ꯃꯆꯥꯗꯨꯒꯤ ꯃꯃꯤꯡꯗꯣ ꯊꯧꯕ ꯃꯤꯇꯩ, ꯑꯊꯧꯕ ꯃꯤꯇꯩ ꯍꯥꯏꯕ ꯅꯠꯇꯦ꯫ ꯉꯥꯏꯈꯣ, ꯑꯗꯨ ꯇꯣꯛꯈꯣ꯫ ꯑꯅꯤꯁꯤꯒꯤ ꯋꯥꯔꯤꯁꯤꯁꯨ ꯊꯧ ꯊꯧꯕꯗ ꯏꯅꯅꯕ ꯄꯤꯁꯤꯟꯈꯤꯕ ꯌꯥꯔꯅꯤ, ꯃꯃꯥ꯫ ꯊꯝꯕꯧꯒꯤ ꯂꯩꯀꯥꯏꯒꯤ ꯂꯥꯞꯇꯛꯅ ꯌꯨꯝꯊꯪꯅꯕ ꯏꯃꯨꯡ ꯑꯃꯗ ꯃꯅꯤꯖꯥꯎꯅ, "ꯑꯩ, ꯃꯃꯥ, ꯄꯨꯡ ꯌꯩꯕ ꯏꯄꯜ ꯊꯥꯕꯜꯗꯣ ꯂꯩꯇ ꯃꯥꯜꯂꯤꯅꯦ꯫ ꯃꯤ ꯀꯞꯄꯤꯅꯤ ꯃꯣꯏꯒꯤ ꯏꯃꯨꯡꯁꯦ꯫ ꯀꯗꯥꯏ, ꯈꯨꯗꯩꯗꯣ ꯄꯤꯔꯛꯑꯣ꯫ ꯀꯨ ꯆꯟꯅꯅꯕ ꯌꯣꯠꯄꯤ ꯈꯔꯒ ꯅꯨꯡꯊꯪꯒꯗꯣ ꯄꯨꯊꯣꯔꯛꯑꯣ꯫" ꯁꯅꯝꯕꯤꯅ, "ꯃꯣꯏ ꯃꯄꯥ ꯁꯣꯔꯥꯠꯇꯣ ꯈꯦꯆ꯭ꯔꯤ ꯇꯧ ꯍꯥꯏꯕꯤꯔꯝꯃꯣ꯫" "ꯍꯣꯏ, ꯍꯣꯏ, ꯍꯥꯏꯔꯝꯒꯦ꯫ ꯀꯗꯥꯏ, ꯑꯩꯅ ꯍꯥꯏꯕꯗꯨ ꯄꯨꯊꯣꯔꯛꯑꯣ꯫ ꯅꯨꯡꯉꯥꯏꯇꯦ꯫ ꯏꯄꯜ ꯊꯥꯕꯜꯗꯣ ꯄꯨꯡꯗꯤ ꯐꯖꯅ ꯌꯩꯕꯅꯤ꯫ ꯃꯥꯒꯤ ꯊꯋꯥꯏꯅ ꯇꯝꯅꯕꯗꯅꯦ ꯄꯨꯡ ꯆꯨꯔꯣꯝ ꯇꯧꯔꯒ ꯇꯝꯅꯒꯦ ꯍꯥꯏꯔꯅꯤ꯫ ꯖꯥꯟ ꯌꯩꯕ ꯈꯨꯔꯥ ꯆꯥꯎꯕꯜꯁꯨ ꯃꯥ ꯁꯤꯕꯗ ꯃꯥꯒꯤ ꯊꯋꯥꯏꯅ ꯖꯥꯟ ꯌꯩꯔꯒꯅꯦ ꯂꯩꯀꯥꯏꯁꯦ ꯇꯝꯅꯈꯤꯕꯅꯤꯅꯦ꯫ ꯃꯣꯏꯕꯨꯡ ꯈꯣꯡꯕ ꯇꯥ ꯇꯝꯐꯥꯖꯥꯎꯁꯨ ꯑꯍꯤꯡꯗ ꯃꯣꯏꯕꯨꯡ ꯈꯣꯡ ꯈꯣꯡꯗꯅ ꯇꯝꯅꯈꯤꯕꯅꯤ꯫ ꯁꯅꯝꯕꯤ, ꯑꯩ ꯆꯠꯂꯦꯀꯣ, ꯑꯩ ꯀꯨ ꯆꯟꯕ ꯆꯠꯂꯦꯀꯣ꯫" "ꯍꯣꯏ, ꯍꯣꯏ, ꯃꯣꯏ ꯃꯄꯥ꯫ ꯑꯗꯣ ꯃꯄꯥ, ꯍꯌꯦꯡ ꯑꯌꯨꯛꯀꯤ ꯁꯤꯡ ꯂꯩꯇꯦ꯫ ꯀꯨ ꯆꯟꯕꯒꯤ ꯎꯄꯥꯛ ꯀꯂꯦꯝꯃꯗꯤ ꯈꯔ ꯄꯨꯕꯤꯔꯛꯎꯀꯣ꯫" "ꯍꯣꯏ, ꯍꯣꯏ, ꯄꯨꯔꯛꯀꯦ, ꯄꯨꯔꯛꯀꯦ꯫ ꯑꯗꯣ ꯏꯄꯜ ꯊꯥꯕꯜꯒꯤ ꯀꯥꯡꯊꯣꯜꯗꯣ ꯁꯤꯗꯣꯛꯂꯒ ꯆꯟꯒꯗꯕꯅꯤ ꯀꯨꯗꯨꯕꯨꯗꯤ꯫ ꯎꯄꯥꯛꯇꯣ ꯂꯜꯂꯞꯅ ꯆꯜꯂꯒ ꯂꯦꯝꯍꯟꯕ ꯌꯥꯕ꯭ꯔꯥ ꯌꯦꯡꯉꯛꯀꯦ, ꯀꯨ ꯆꯟꯕꯒꯤ ꯎꯄꯥꯛꯇꯣ꯫ ꯑꯩ ꯆꯠꯂꯨꯈꯤꯒꯦꯀꯣ, ꯃꯃꯥ꯫" "ꯍꯣꯏ, ꯍꯣꯏ, ꯃꯄꯥ꯫ ꯈꯦꯆ꯭ꯔꯤꯒ ꯎꯄꯥꯛꯀꯗꯣ ꯀꯥꯎꯅꯤꯀꯣ, ꯃꯄꯥ꯫" ꯁꯣꯝꯗ ꯊꯔꯣꯁꯨ ꯊꯥꯕꯜꯒ ꯐꯝꯂꯝꯕꯗꯒꯤ ꯍꯀꯥꯝ ꯆꯜꯂꯒ ꯆꯪꯈ꯭ꯔꯦ꯫ ꯊꯥꯕꯜꯁꯨ ꯍꯀꯥꯝ ꯆꯟ ꯆꯟꯗꯅ ꯃꯥꯡꯒꯣꯜꯗ ꯐꯝꯍꯧꯔꯤ꯫ ꯊꯦꯝꯕꯒ ꯊꯝꯕꯧꯒꯁꯨ ꯀꯗꯥꯏ ꯀꯗꯥꯏꯗꯒꯤ ꯋꯥꯔꯤꯅꯣ ꯈꯪꯗꯕ, ꯃꯦꯟꯃꯥꯟ ꯑꯃꯠꯇ ꯇꯥꯗꯕ ꯋꯥꯔꯤ ꯈꯔꯁꯨ ꯁꯥꯟꯅꯔꯒ ꯃꯣꯏ ꯑꯅꯤ ꯀꯞꯃꯤꯟꯅꯔꯤ꯫ ꯃꯅꯤꯖꯥꯎꯗꯨ ꯈꯨꯗꯩ ꯑꯃ ꯁꯦꯠꯂꯒ ꯃꯈꯨꯠꯇ ꯅꯨꯡꯊꯪ ꯑꯃ ꯄꯥꯏꯔꯒ ꯊꯝꯕꯧ ꯍꯣꯏꯗ ꯆꯪꯂꯛꯄꯒ ꯊꯥꯕꯜꯁꯨ ꯃꯥꯡꯒꯣꯜꯗ ꯍꯀꯥꯝ ꯂꯥꯎꯅ ꯆꯜꯂꯒ ꯐꯝꯂꯤ꯫ ꯃꯅꯤꯖꯥꯎꯅ, "ꯑꯣ, ꯊꯝꯕꯧꯁꯤꯗꯤ ꯃꯄꯥ ꯁꯤꯕꯁꯤꯗ ꯃꯊ꯭ꯋꯥꯏꯁꯦ ꯑꯣꯟꯊꯣꯛꯅ ꯅꯨꯡꯉꯥꯏꯇꯅ ꯀꯞꯂꯤꯗꯅ꯫ ꯑꯗꯣ ꯀꯗꯥꯏꯅꯣ ꯊꯝꯕꯧꯅ ꯀꯞꯂꯤꯕꯁꯤꯕꯣ? ꯑꯣ, ꯁꯪꯒꯣꯏꯗꯅꯤꯗꯅ꯫" ꯃꯅꯤꯖꯥꯎꯗꯨ ꯊꯝꯕꯧꯒꯤ ꯃꯅꯥꯛꯇ ꯑꯃꯝꯕꯗꯨꯗ ꯆꯪꯉꯤ꯫ ꯊꯝꯕꯧꯒ ꯊꯦꯝꯕꯒꯗꯨ ꯀꯣꯟꯅꯔꯒ ꯀꯞꯄꯒ ꯂꯩꯔꯝꯃꯤ꯫ ꯃꯅꯤꯖꯥꯎꯗꯨ ꯃꯇꯣꯝꯇ, "ꯀꯔꯤꯅꯣ ꯃꯣꯏ ꯑꯅꯤ ꯇꯧꯔꯤꯕꯁꯤꯅ? ꯏꯟꯁꯥꯡ ꯑꯍꯥꯎꯕꯁꯨ ꯊꯣꯡꯂꯤꯅꯤ ꯃꯣꯏꯒꯤꯁꯦ꯫ ꯈꯥꯡꯁꯤꯗ ꯈꯥꯕꯩꯁꯨ ꯌꯥꯎꯔꯤꯅꯦ꯫ ꯃꯅꯝꯁꯤꯗꯤ ꯁꯥꯠꯂꯦ ꯑꯣꯏꯕ꯫ ꯌꯦꯟ ꯊꯣꯡꯕ ꯑꯣꯏꯗꯣꯏꯅꯤ ꯃꯣꯏꯁꯦ꯫ ꯀꯥꯟꯅꯗꯦ꯫ ꯀꯨ ꯆꯟꯕꯒ ꯂꯥꯏꯔꯤ, ꯃꯤꯁꯨ ꯀꯅꯥꯝꯇ ꯂꯥꯛꯇꯦ꯫ ꯏꯟꯁꯥꯡꯁꯦ ꯈꯥꯡꯁꯤ ꯌꯥꯎꯔꯤꯕ ꯈꯥꯕꯩꯁꯤꯅ ꯀꯣꯠꯂꯒ ꯈꯔꯕꯨ ꯆꯥꯊꯣꯛꯀꯦ꯫ ꯑꯣ, ꯃꯣꯏ ꯑꯅꯤꯁꯤꯗꯤ ꯀꯞꯃꯤꯟꯅꯔꯒ ꯇꯨꯝꯈ꯭ꯔ ꯃꯥꯜꯂꯦꯅꯦ꯫ ꯏꯟꯁꯥꯡꯁꯦ ꯐꯖꯅ ꯀꯣꯠꯂꯒ ꯆꯥꯅꯅꯕ ꯃꯩꯁꯦ ꯈꯤꯇ ꯍꯥꯟꯅ ꯆꯥꯛꯍꯟꯈꯤꯒꯦ, ꯎꯅꯅꯕ꯫" ꯑꯣ, ꯃꯩ ꯆꯥꯏ, ꯃꯩ ꯆꯥꯏ꯫ ꯑꯁ, ꯌꯦꯟꯁꯤꯗꯤ ꯃꯇꯨꯝ ꯉꯥꯛꯇꯅꯤꯅꯦ꯫ ꯍꯥꯎꯔꯅꯤ ꯁꯤꯗꯤ꯫ ꯑꯣ, ꯑꯩꯒꯤ ꯊꯤꯕꯣꯡ ꯂꯥꯎꯕꯤ ꯏꯇꯨꯒꯤꯁꯨ ꯈꯔ ꯄꯨꯕꯤꯈꯤꯒꯦ꯫ ꯀꯗꯥꯏ? ꯉꯁꯥꯏꯒꯤ ꯁ꯭ꯋꯥꯏꯗ ꯂꯩꯈꯤꯕ ꯇꯦꯡꯀꯣꯠꯇꯣ꯫ ꯃꯅꯤꯖꯥꯎꯗꯨ ꯏꯟꯁꯥꯡꯗꯨ ꯀꯣꯠ ꯀꯣꯠꯇꯅ ꯆꯥꯔꯤ, ꯑꯗꯨꯒ ꯃꯔꯨ ꯉꯥꯛꯇ ꯌꯥꯎꯕ ꯃꯇꯣꯡꯈꯩꯅ ꯇꯦꯡꯀꯣꯠꯇ ꯃꯇꯨꯒꯤ ꯍꯥꯞꯄꯤꯔꯤ꯫ ꯑꯗꯨꯒ ꯁꯣꯝꯗ ꯊꯥꯕꯜꯁꯨ ꯃꯅꯤꯖꯥꯎꯗ ꯃꯃꯤꯠꯇꯨ ꯂꯥꯎꯊꯣꯛꯂꯒ ꯃꯨꯟꯅ ꯌꯦꯡꯂꯤ꯫ ꯊꯥꯕꯜꯗꯨ ꯍꯀꯥꯝ ꯆꯟꯅ ꯆꯟꯅ, "ꯃꯣꯏ ꯑꯍꯨꯝꯂꯅꯦ ꯉꯁꯥꯏꯒꯤ ꯀꯞꯃꯤꯟꯅꯔꯤꯁꯤꯕꯣ? ꯑꯩꯕꯨ ꯆꯪꯂꯒ ꯑꯃꯨꯛꯇ ꯌꯦꯡꯂꯨꯁꯤꯔꯥ?" ꯃꯅꯤꯖꯥꯎꯗꯨ ꯌꯦꯟ ꯆꯥꯔꯝꯕꯗꯒꯤ, "ꯏꯁ! ꯏꯄꯜꯁꯤꯗꯤ ꯁꯤꯕꯗ ꯉꯥꯏꯔꯤ꯫ ꯑꯣꯟꯊꯣꯛꯅ ꯊꯨꯅ ꯚꯨꯠ ꯑꯣꯟꯈ꯭ꯔꯦꯗ꯫ ꯃꯥꯗꯤ ꯃꯥꯡꯒꯣꯜꯁꯤꯗ ꯐꯝꯂꯒ ꯃꯤ ꯀꯤꯍꯟꯕ ꯍꯧꯔꯦꯗꯅ꯫ ꯃꯌꯥꯁꯦ ꯏꯔꯣꯏ ꯃꯌꯥꯃꯨꯛ ꯂꯥꯎꯅ ꯀꯥꯊꯣꯛꯂꯒ ꯑꯩꯉꯣꯟꯗ ꯌꯦꯡꯂꯤꯅꯦ꯫ ꯑꯩ ꯁꯨꯝ ꯀꯤꯁꯤꯜꯂꯦ ꯁꯤꯗꯤ꯫ ꯑꯩ ꯃꯄꯥꯟ ꯊꯣꯛꯍꯧꯔꯒꯦ꯫" ꯃꯅꯤꯖꯥꯎꯗꯨ ꯄꯥꯛꯊꯔꯒ ꯁꯪꯒꯣꯏ ꯃꯄꯥꯟꯒꯤ ꯐꯛꯂꯥꯡꯗꯨꯗ ꯂꯨꯝꯂꯒ ꯊꯥꯕꯜꯗ ꯑꯃꯨꯛ ꯌꯦꯡꯅ ꯌꯦꯡꯅ ꯃꯈꯨꯠꯇꯨ ꯂꯦꯛꯂꯤ꯫ ꯃꯥꯡꯒꯣꯜꯗ ꯊꯥꯕꯜꯗꯨ ꯃꯅꯤꯖꯥꯎꯗ ꯃꯨꯟꯅ ꯑꯃꯨꯛ ꯌꯦꯡꯂꯒ, "ꯀꯅꯥꯅꯣꯅꯦ ꯁꯪꯒꯣꯏ ꯃꯌꯥꯁꯤꯗ ꯑꯃꯨꯛ ꯃꯤ ꯑꯃ ꯂꯦꯞꯄꯒ ꯑꯩꯉꯣꯟꯗ ꯃꯨꯟꯅ ꯌꯦꯡꯂꯤꯁꯤꯅ? ꯏꯍꯦ, ꯊꯔꯣꯁꯤꯁꯨ ꯃꯥꯒꯤ ꯐꯩꯖꯨꯞ ꯑꯉꯧꯕꯁꯦ ꯊꯅꯝꯂꯒ ꯆꯪꯈ꯭ꯔꯕ꯭ꯔꯥ? ꯂꯋꯥꯏꯁꯤꯁꯨ ꯁꯝ ꯑꯃꯠꯇ ꯌꯥꯎꯗ꯭ꯔꯕꯅꯤꯅ ꯏꯪꯕꯅ ꯂꯣꯏꯔꯦ꯫ ꯐꯤꯁꯦ ꯀꯣꯛꯇ ꯀꯨꯞꯄꯒ ꯀꯅꯥꯅꯣ ꯌꯦꯡꯂꯨꯒꯦ꯫" ꯃꯅꯤꯖꯥꯎꯅ, "ꯏ, ꯊꯥꯕꯜꯒꯤ ꯊꯋꯥꯏꯁꯤꯗꯤ ꯐꯤꯉꯧ ꯉꯥꯛꯇ ꯁꯦꯠꯂꯒ ꯑꯩ ꯇꯝꯅ ꯆꯪꯁꯤꯜꯂꯛꯂꯦꯅ ꯁꯤꯗꯤ꯫ ꯀꯨ ꯆꯟꯕꯒ ꯂꯥꯏꯔꯤ꯫ ꯑꯩ ꯌꯨꯝ ꯌꯧꯅꯕ ꯍꯥꯟꯅ ꯑꯝꯇ ꯆꯦꯜꯍꯧꯕꯅ ꯐꯅꯤ ꯃꯁꯤꯗꯤ꯫ ꯍꯩ, ꯀꯅꯥꯅꯣꯅꯦ ꯅꯪꯕꯣ? ꯍꯨꯔꯥꯟꯕꯁꯨ ꯃꯥꯜꯂꯤ꯫ ꯀꯔꯤꯅꯣ, ꯅꯍꯥꯟ ꯃꯈꯩ ꯏꯃꯨꯡꯗ ꯂꯩꯕ ꯀꯥꯟꯗꯅ ꯍꯨꯔꯥꯟꯕ ꯑꯝꯇ ꯂꯥꯛꯇ꯭ꯔꯒ, ꯉꯁꯤꯅ ꯃꯄꯥꯟꯗ ꯃꯤ ꯉꯥꯛꯇ ꯂꯩꯕ ꯅꯨꯃꯤꯠꯁꯤꯗꯅ ꯍꯨꯔꯥꯟꯕ ꯆꯪꯂꯛꯂꯤꯕꯁꯤꯕꯣ? ꯍꯩ ꯍꯩ, ꯆꯦꯟꯈꯤꯅꯨꯅꯦ ꯅꯪꯕꯣ!" ꯃꯅꯤꯖꯥꯎꯗꯨ ꯌꯦꯟ ꯆꯥꯔꯨꯕꯒꯤ ꯃꯈꯨꯠꯇꯨ ꯂꯦꯛ ꯂꯦꯛꯇꯅ ꯂꯥꯎꯔꯒ ꯆꯦꯟꯈ꯭ꯔꯦ꯫ ꯊꯥ ꯈꯔ ꯍꯧꯈ꯭ꯔꯦ, ꯑꯗꯨꯕꯨ ꯊꯝꯕꯧꯗꯨ ꯂꯩꯃꯇꯣꯟ ꯃꯌꯨꯝ ꯄꯥꯟꯈ꯭ꯔ ꯐꯥꯎꯕ ꯂꯩꯃꯇꯣꯟꯒꯤ ꯋꯥꯈꯜꯗ ꯉꯁꯤꯁꯨ ꯅꯨꯡꯁꯤ ꯃꯩꯆꯥ ꯈꯥꯡꯂꯤ꯫ ꯅꯣꯡꯃ ꯈꯨꯜꯒꯤ ꯉꯥꯒꯤ ꯀꯨꯝꯍꯩ ꯇꯧꯐꯝ ꯑꯃꯗꯅꯤ ꯊꯝꯕꯧꯗꯨ ꯂꯩꯃꯇꯣꯟ ꯂꯩꯔꯤꯉꯩ ꯂꯩꯃꯇꯣꯟꯅ ꯊꯝꯕꯧꯗ ꯃꯔꯨꯞ ꯃꯄꯥꯡ ꯑꯃ ꯑꯣꯏꯅ ꯇꯤꯟꯅꯕꯒꯤ ꯁꯦꯜ ꯈꯔ ꯈꯔ ꯄꯤꯔꯝꯂꯕꯁꯨ, ꯂꯩꯃꯇꯣꯟ ꯂꯩꯇ꯭ꯔꯕꯅꯤꯅ ꯍꯧꯖꯤꯛꯇꯤ ꯊꯝꯕꯧ ꯁꯦꯜꯁꯨ ꯊꯣꯛꯇ꯭ꯔꯦ꯫ ꯃꯄꯥꯁꯨ ꯁꯣꯟꯕꯅ ꯁꯦꯜ ꯄꯥꯏꯗꯦ, ꯃꯃꯥꯁꯨ ꯏꯃꯨꯡ ꯄꯨꯔꯤ꯫ ꯃꯔꯝꯁꯤꯅ ꯊꯝꯕꯧꯒꯤ ꯁꯦꯜ ꯅꯤꯐꯝ ꯂꯩꯇꯦ꯫ ꯑꯗꯨꯕꯨ ꯑꯋꯥꯠꯄ ꯀꯔꯤꯅꯣ ꯈꯪꯗꯅ ꯍꯤꯡꯂꯛꯄ ꯊꯝꯕꯧ ꯉꯥꯗꯤ ꯆꯥꯅꯤꯡ, ꯁꯦꯜꯗꯤ ꯌꯥꯎꯗ꯫ ꯆꯥꯕꯗ ꯍꯥꯎꯔꯗꯕ ꯉꯥꯁꯤꯡꯗꯨ ꯌꯦꯡꯂꯒ, "ꯑꯁ, ꯑꯩꯅ ꯉꯁꯥꯏꯗꯒꯤ ꯇꯤꯟ ꯌꯣꯠꯂꯒ ꯌꯦꯡꯂꯤꯕ ꯉꯥꯁꯦ ꯃꯤꯅ ꯂꯩꯔꯒ ꯂꯩꯕꯥꯛꯇ ꯁꯣꯔꯣ ꯁꯣꯔꯣ ꯆꯤꯡꯉ ꯄꯨꯈ꯭ꯔꯦꯅꯦ꯫ ꯑꯥꯏ, ꯑꯩꯒꯤ ꯐꯩꯒꯜꯃꯨꯛ ꯆꯥꯎꯕ ꯄꯣꯔꯣꯡꯁꯤꯁꯨ ꯂꯩꯔꯒ ꯂꯩꯕꯥꯛꯇ ꯁꯣꯔꯣ ꯁꯣꯔꯣ ꯆꯤꯡꯉ ꯄꯨꯈ꯭ꯔꯦꯅꯦ꯫" ꯊꯝꯕꯧꯗꯨ ꯃꯥꯒꯤ ꯃꯐꯩꯒꯜꯗ ꯇꯥꯞ ꯇꯥꯞ ꯑꯃꯨꯛ ꯄꯥꯏꯔꯒ, "ꯑꯣ, ꯑꯩꯒꯤ ꯐꯩꯒꯜꯃꯨꯛ ꯆꯥꯎꯕ ꯑꯣꯏꯔꯗꯤ ꯌꯥꯝ ꯆꯥꯎꯕ ꯉꯥꯗꯤ ꯅꯠꯇꯦ ꯃꯥꯅ ꯂꯩꯈ꯭ꯔꯤꯁꯦ꯫ ꯑꯩꯒꯤ ꯐꯩꯒꯜꯁꯤꯁꯨ ꯎꯌꯨꯡꯒꯤ ꯃꯑꯣꯡꯗ ꯂꯩꯔꯝꯕꯅꯤꯅꯦ, ꯆꯥꯛ ꯆꯥꯗ꯭ꯔꯕꯅꯤꯅ꯫" ꯉꯥ ꯌꯣꯟꯕ ꯅꯨꯄꯤ ꯑꯃꯅ, "ꯍꯩ, ꯃꯤꯀꯨꯠꯄ, ꯃꯤꯀꯨꯠꯄ ꯄꯥꯈꯪ, ꯅꯪꯕꯨ ꯉꯥꯒ ꯂꯩꯔꯣꯏꯗ꯭ꯔꯣ? ꯅꯁꯝ ꯅꯅꯥꯗꯨꯒ ꯅꯃꯤꯠꯇꯨꯅ ꯀꯨꯁꯤꯛ ꯀꯨꯠꯂꯒ ꯏꯟꯁꯥꯡ ꯑꯍꯥꯎꯕ ꯈꯔ ꯈꯔ ꯆꯥꯎꯅꯦ, ꯑꯔꯤꯛꯄ ꯅꯪꯕꯣ꯫" "ꯏꯁ, ꯏꯁ, ꯃꯤ ꯑꯩ ꯃꯤꯠ ꯀꯨꯠꯂꯤꯁꯤꯗꯤ ꯅꯨꯄꯤ ꯀꯥꯏꯅꯕꯗꯩꯅꯤꯅꯦ꯫" "ꯅꯨꯄꯤ ꯀꯥꯏꯅꯔꯒ ꯉꯥ ꯌꯣꯟꯐꯝ ꯃꯃꯥꯡꯗ ꯅꯔꯩꯗꯣ ꯂꯦꯛꯂꯒ ꯂꯩꯔꯤꯕ?" ꯇꯥꯟꯖꯥꯗꯨꯗ ꯅꯨꯄꯥ ꯃꯆꯥ ꯑꯃ ꯉꯥ ꯂꯩꯕ ꯆꯪꯂꯛꯏ꯫ "ꯏꯃꯥꯒꯨꯝꯕꯤ, ꯃꯁꯤꯒꯤ ꯂꯩꯕꯥꯛꯇ ꯁꯣꯔꯣ ꯁꯣꯔꯣ ꯆꯤꯡꯉꯒ ꯄꯨꯕ ꯌꯥꯕ ꯁꯔꯦꯡꯁꯦ ꯑꯩ ꯂꯩꯖꯔꯒꯦ꯫ ꯏꯃꯥꯒ ꯕꯥꯖꯤꯒꯗ ꯄꯤꯖꯒꯦ꯫" "ꯑꯁꯨꯛ ꯄꯤꯛꯈ꯭ꯔꯕ ꯑꯉꯥꯡ ꯑꯣꯏꯔꯤꯕ ꯃꯥꯅ ꯃꯃꯥ ꯃꯄꯥꯒꯤ ꯉꯥ ꯂꯩꯔꯒ ꯄꯤꯖꯕ ꯉꯝꯂꯕ?" "ꯍꯣꯏ, ꯏꯃꯥꯒꯨꯝꯕꯤ, ꯅꯨꯄꯥ ꯑꯃ ꯑꯣꯏꯅ ꯄꯣꯛꯑꯒ ꯏꯁꯥꯅ ꯏꯁꯥꯒꯤ ꯁꯦꯜ ꯇꯥꯟꯖꯔꯒ ꯍꯤꯡꯕ ꯉꯝꯗꯕ ꯅꯨꯄꯥꯗꯣ ꯍꯧꯖꯤꯛꯀꯥꯟꯒꯤ ꯃꯇꯝꯁꯤꯗꯗꯤ ꯍꯤꯡꯕꯗ ꯀꯔꯤꯝꯇ ꯀꯥꯟꯅꯗ꯭ꯔꯕꯅꯤ꯫ ꯀꯅꯥꯒꯨꯝꯕ ꯃꯤꯑꯣꯏ ꯈꯔꯗꯤ ꯃꯁꯥꯗꯣ ꯁꯥꯃꯨꯃꯨꯛ ꯃꯄꯥꯡꯒꯜ ꯀꯜꯂꯕꯁꯨ ꯃꯃꯥ ꯃꯄꯥꯗꯒꯤ ꯅꯤꯔꯒ ꯆꯥꯕꯅ ꯑꯌꯥꯝꯕꯅꯤ꯫ ꯃꯁꯥꯅ ꯁꯦꯜ ꯇꯥꯟꯖꯔꯒ ꯃꯃꯥ ꯃꯄꯥ ꯊꯥꯛꯀꯦ ꯈꯟꯕ ꯃꯤ ꯍꯧꯖꯤꯛꯇꯤ ꯌꯥꯝ ꯇꯥꯡꯉꯤ, ꯏꯃꯥꯒꯨꯝꯕꯤ꯫" ꯉꯥꯌꯣꯟꯕꯤꯗꯨ ꯊꯝꯕꯧꯗ ꯌꯦꯡꯂꯒ, "ꯃꯥꯅꯤ, ꯃꯥꯅꯤ, ꯅꯤꯄꯥ ꯃꯆꯥ꯫ ꯍꯧꯖꯤꯛꯀꯤ ꯃꯇꯝꯗ ꯏꯁꯥ ꯁꯦꯜ ꯊꯣꯛꯇ꯭ꯔꯕ, ꯃꯃꯥ ꯃꯄꯥꯒꯤ ꯃꯔꯜ ꯆꯥꯔꯒ ꯑꯩ ꯏꯁꯥ ꯏꯅꯥꯛ ꯈꯨꯟꯕꯅꯤ ꯈꯜꯂꯤꯕ ꯃꯤꯑꯣꯏꯁꯤꯡꯁꯦ ꯅꯨꯄꯤꯅꯁꯨ ꯄꯥꯝꯃꯣꯏꯗꯣ, ꯎꯁꯨ ꯎꯁꯤꯠꯂꯣꯏꯗꯣ꯫ ꯏꯁꯥ ꯁꯦꯜ ꯊꯣꯛꯇ꯭ꯔꯒ ꯀꯔꯝꯕ ꯅꯨꯄꯤꯅ ꯌꯨꯝ ꯄꯥꯟꯅꯤꯡꯗꯣꯏꯅꯣ? ꯅꯨꯄꯤꯅ ꯄꯥꯝꯕꯗꯤ ꯁꯦꯜ ꯊꯣꯛꯄ, ꯁꯦꯜ ꯄꯥꯏꯕ ꯅꯨꯄꯥꯅꯤ꯫ ꯃꯔꯝꯗꯤ ꯍꯤꯡꯃꯤꯟꯅꯕꯗ ꯃꯔꯦꯛ ꯃꯍꯥꯎ ꯊꯣꯛꯅ ꯍꯤꯡꯅꯤꯡꯕꯒꯤ꯫ ꯃꯃꯥ ꯃꯄꯥꯗꯒꯤ ꯅꯤꯔꯒ ꯆꯥꯕ ꯃꯤꯕꯨ ꯀꯅꯥꯅ ꯄꯥꯝꯕꯤꯗꯣꯏꯅꯣ? ꯁꯦ, ꯁꯦ, ꯅꯅꯥꯎꯆꯥ, ꯅꯃꯥꯒ ꯅꯄꯥꯒꯗ ꯉꯥꯁꯦ ꯍꯥꯎꯅ ꯊꯣꯡꯂꯒ ꯄꯤꯖꯍꯧꯔꯣꯀꯣ꯫ ꯑꯗꯣ ꯏꯕꯨꯡꯉꯣ, ꯍꯧꯖꯤꯛ ꯐꯥꯎꯕ ꯅꯉꯣꯟꯗꯒꯤ ꯍꯦꯟꯕ ꯅꯨꯄꯥ ꯀꯌꯥ ꯑꯃ ꯁꯦꯜ ꯇꯥꯜꯂꯒ ꯃꯃꯥ ꯃꯄꯥꯒꯤ ꯃꯇꯦꯡ ꯄꯥꯡꯕ ꯉꯝꯗꯕ ꯃꯤꯁꯨ ꯀꯣꯡꯒꯥꯏ ꯑꯃꯅꯤꯀꯣ ꯂꯩꯔꯤꯁꯦ꯫" ꯊꯝꯕꯧꯗꯨ ꯉꯥꯌꯣꯟꯕꯤꯗꯨꯒꯤ ꯀꯣꯁꯤ ꯀꯣꯠꯄ ꯋꯥꯍꯩꯁꯤꯡꯗꯨ ꯇꯥꯕꯗ ꯏꯀꯥꯏꯕ ꯐꯥꯎꯔꯝꯃꯤ꯫ ꯄꯤꯛꯈ꯭ꯔꯕ ꯑꯉꯥꯡꯁꯤꯅ ꯊꯕꯛ ꯁꯨꯔꯒ ꯍꯜꯂꯛꯑꯒ ꯃꯁꯥꯅ ꯇꯥꯟꯖꯕ ꯁꯦꯜꯅ ꯃꯃꯥ ꯃꯄꯥꯒꯤ ꯆꯥꯅꯕ ꯉꯥ ꯐꯥꯎꯕ ꯂꯩꯔꯒ ꯄꯤꯖꯕ ꯉꯝꯂꯒ, ꯑꯩꯅ ꯊꯕꯛ ꯃꯅꯥ ꯑꯝꯇ ꯁꯨꯗꯅ, ꯑꯣꯏꯔꯣꯏꯗꯕ ꯃꯪꯂꯥꯟ ꯑꯃꯗ ꯇꯥꯎꯗꯨꯅ ꯃꯤꯅ ꯄꯤꯔꯛꯄ ꯁꯦꯜ ꯑꯃꯗꯤ ꯃꯤꯅꯨꯡꯁꯤ ꯈꯔꯅ ꯄꯨꯟꯁꯤ ꯆꯨꯞꯄ ꯅꯨꯡꯉꯥꯏꯒꯅꯤ ꯈꯜꯂꯨꯔꯤꯕ ꯑꯩꯁꯦ ꯉꯁꯤꯗꯤ ꯂꯩꯃꯇꯣꯟ, ꯅꯪꯅ ꯑꯩꯒꯤ ꯃꯤꯠꯁꯦ ꯄꯪꯍꯜꯂꯝꯂꯦꯀꯣ꯫ ꯑꯩꯁꯦ ꯅꯪꯅ ꯍꯧꯗꯣꯛꯄꯤꯔꯝꯂꯦꯀꯣ꯫" ꯊꯝꯕꯧꯗ ꯍꯧꯖꯤꯛꯇꯤ ꯋꯥꯈꯜ ꯇꯥꯔꯛꯂꯦ꯫ ꯂꯩꯃꯇꯣꯟꯒ ꯊꯝꯕꯧꯒ ꯂꯣꯏꯅꯔꯝꯂꯤꯕ ꯃꯑꯣꯡ ꯑꯗꯨꯗꯤ ꯃꯔꯨꯞ ꯃꯄꯥꯡꯒꯤ ꯃꯔꯤꯅꯤ ꯍꯥꯏꯕ ꯃꯥ ꯍꯧꯖꯤꯛ ꯈꯪꯂꯛꯂꯦ꯫ ꯑꯗꯨꯅ ꯊꯝꯕꯧꯅ ꯂꯩꯃꯇꯣꯟꯕꯨ ꯄꯥꯝꯕꯒꯤ ꯉꯥꯡꯈꯤ ꯁꯛꯈꯤꯕꯁꯤꯡ ꯑꯗꯨꯁꯨ ꯂꯩꯃꯇꯣꯟꯒꯤ ꯃꯐꯝꯗ ꯃꯔꯨꯞ ꯃꯄꯥꯡ ꯑꯃ ꯑꯣꯏꯅ ꯈꯜꯂꯝꯒꯅꯤ ꯍꯥꯏꯗꯅ ꯊꯝꯕꯧꯒꯤ ꯋꯥꯈꯜꯗ ꯌꯥꯡꯅ ꯈꯟꯗꯣꯛꯆꯔꯝꯃꯤ꯫ ꯆꯍꯤ ꯈꯔꯒꯤ ꯃꯇꯨꯡꯅꯤ, ꯅꯣꯡꯃ ꯂꯝꯕꯤꯗ ꯀꯨꯆꯨ ꯁꯦꯡꯕ ꯁꯦꯟꯖꯥꯎ ꯄꯥꯏꯕ ꯅꯍꯥ ꯑꯃ ꯄꯨꯡ ꯑꯃ ꯌꯥꯜꯂꯒ ꯆꯠꯂꯤ꯫ ꯑꯗꯨꯒ ꯁꯦꯟꯖꯥꯎ ꯄꯥꯏꯕ ꯌꯦꯡꯕꯗ ꯃꯔꯦꯛ ꯃꯍꯥꯎ ꯊꯣꯛꯅ ꯍꯤꯡꯕ ꯃꯥꯟꯕ ꯅꯤꯄꯥ ꯅꯍꯥꯗꯨ ꯎꯕꯗ ꯃꯁꯛ ꯃꯇꯧ ꯐꯖꯕꯤ ꯂꯩꯁꯥꯕꯤ ꯀꯌꯥ ꯑꯃꯁꯨ ꯅꯍꯥꯗꯨꯗ ꯀꯂꯛ ꯃꯤꯍꯧꯅ ꯌꯦꯡꯅꯔꯤ꯫ ꯂꯩꯁꯥꯕꯤ ꯆꯔꯣꯡ ꯃꯔꯛꯇꯨꯗꯒꯤ ꯈ꯭ꯋꯥꯏꯗꯒꯤ ꯐꯖꯕꯤ ꯂꯩꯁꯥꯕꯤ ꯑꯃꯅ, "ꯏꯇꯥꯁꯥ, ꯃꯁꯤꯒꯤ ꯃꯁꯛ ꯃꯇꯧ ꯐꯖꯕ ꯀꯨꯆꯨ ꯄꯥꯟꯕ ꯄꯨꯡꯌꯩꯕꯁꯦ ꯑꯩꯒꯤ ꯑꯣꯏꯗꯕ ꯁꯨꯡꯌꯥ ꯌꯥꯗ꯭ꯔꯤ ꯉꯁꯤꯗꯤ꯫ ꯅꯍꯥꯟ ꯃꯈꯩꯗꯤ ꯂꯝꯕꯤꯗ ꯊꯦꯡꯅꯕꯁꯦ ꯑꯩ ꯋꯥꯍꯩ ꯑꯃꯠꯇ ꯍꯥꯏꯕ ꯉꯝꯗꯕꯅꯤ꯫ ꯑꯗꯣ ꯏꯀꯥꯏꯔꯤꯉꯩ ꯃꯤꯅ ꯍꯥꯟꯈꯤꯕ ꯇꯥꯔꯦ꯫ ꯑꯗꯨꯅ ꯑꯩ ꯉꯁꯤꯗꯤ ꯍꯥꯏꯗꯅꯗꯤ ꯇꯣꯛꯂꯔꯣꯏ꯫" ꯂꯩꯁꯥꯕꯤ ꯑꯃꯅ, "ꯍꯣ, ꯏꯀꯥꯏꯕ ꯈꯪꯗ꯭ꯔꯤꯉꯩ ꯂꯝꯕꯤꯁꯦ ꯊꯠꯂꯒ ꯍꯥꯏꯍꯧꯔꯣ꯫ ꯉꯝꯖꯔꯒꯗꯤ ꯐꯥꯔꯒ ꯆꯦꯜꯍꯧꯔꯣ꯫ ꯍꯣꯏ, ꯑꯗꯨꯅ ꯐꯔꯅꯤ꯫ ꯑꯁꯨꯛ ꯐꯖꯕ ꯁꯦꯜ ꯄꯥꯏꯕꯁꯤꯗ ꯀꯔꯤꯒꯤ ꯏꯀꯥꯏꯔꯨꯗꯣꯏꯅꯣ?" ꯂꯝꯕꯤꯗ ꯊꯝꯕꯧꯗꯨ ꯄꯨꯡꯗꯨ ꯌꯥꯜꯂꯒ, "ꯑꯦ, ꯑꯁꯤꯒꯤ ꯂꯩꯁꯥꯕꯤꯁꯤꯗꯤ ꯑꯩ ꯂꯥꯛꯄ ꯈꯨꯗꯤꯡꯒꯤ ꯃꯤꯠꯆꯤ ꯍꯦꯛ ꯈꯠꯂꯒ ꯅꯣꯛꯁꯤꯜꯂꯛꯄꯤꯗꯨꯅꯤꯅꯦ꯫ ꯑꯗꯨꯒ ꯉꯁꯤꯅ ꯃꯃꯥꯟꯅꯕꯤ ꯁꯪꯒꯨ ꯑꯃ ꯈꯣꯝꯃꯒ ꯂꯝꯕꯤꯗꯒ ꯊꯠꯂꯛꯏꯁꯤꯕꯨ, ꯃꯣꯏꯒꯤꯁꯦ ꯑꯩꯒꯤ ꯂꯨꯍꯣꯡꯕꯗ ꯊꯥꯔꯛꯄ ꯁꯦꯜ ꯈꯧꯖꯥꯎꯁꯦ ꯃꯨꯟꯗꯧ ꯃꯥꯜꯂꯤ꯫ ꯑꯩ ꯂꯧꯕꯨꯛꯁꯤꯗ ꯀꯨꯝꯃꯒ ꯆꯦꯟꯈꯤꯕꯅ ꯐꯅꯤ ꯃꯁꯤꯗꯤ꯫ ꯍꯦꯔꯥ, ꯅꯨꯄꯤꯅ ꯊꯠꯂꯒ ꯆꯦꯜꯂꯦꯕ꯭ꯔꯥ? ꯁꯦꯟꯖꯥꯎ ꯄꯥꯏꯕ ꯑꯩꯅ ꯀꯔꯤꯒꯤ ꯅꯨꯄꯤ ꯀꯤꯕꯅꯣ? ꯁꯦꯜ ꯄꯥꯝꯃꯒꯅ ꯂꯣꯏꯅ ꯍꯦꯛ ꯄꯤꯊꯣꯛꯑꯝꯃ ꯂꯣꯏꯔꯦ꯫ ꯁꯦꯜꯗꯤ ꯍꯌꯦꯡ ꯄꯨꯡ ꯑꯃꯨꯛ ꯌꯩꯕꯗ ꯈꯧꯖꯥꯎ ꯑꯃ ꯑꯗꯨꯝ ꯐꯪꯂꯛꯇꯣꯏꯁꯤꯕꯣ꯫" ꯐꯖꯕꯤꯅ, "ꯀꯔꯤꯅꯣ ꯃꯁꯤꯒꯤ ꯄꯥꯈꯪꯁꯤꯅ ꯂꯝꯕꯤꯁꯤꯗ ꯄꯨꯡꯁꯦ ꯀꯣꯜꯂꯒ ꯌꯨꯡꯅ ꯂꯦꯞꯄꯒ ꯂꯩꯁꯤꯅ? ꯀꯥꯟꯅꯗꯦ꯫ ꯑꯩꯒꯤ ꯃꯤꯠꯁꯤꯁꯦ ꯈꯠꯆꯤꯜꯂꯒ, ꯃꯤꯠꯁꯤ ꯈꯠꯆꯤꯜꯂꯒ ꯅꯣꯛꯁꯤꯟꯕꯤꯁꯦ ꯍꯧꯔꯒꯦ꯫ ꯅꯠꯇ꯭ꯔꯗꯤ ꯀꯤꯈꯤꯕ ꯇꯥꯔꯦ ꯃꯥ꯫" "ꯑꯦ, ꯃꯥꯒꯤ ꯃꯤꯠꯆꯤ ꯈꯠꯆꯤꯟꯕꯤꯁꯦ ꯇꯧꯔꯛꯑꯦꯅꯦ ꯑꯃꯨꯛ꯫ ꯃꯥꯒꯤꯁꯦ ꯑꯩ ꯊꯦꯝꯃꯒ ꯁꯦꯜ ꯂꯧꯒꯦ ꯇꯧꯕꯖꯥꯠꯅꯤ꯫ ꯀꯥꯟꯅꯗꯦ꯫ ꯃꯤꯅ ꯃꯨꯜꯂꯒ ꯂꯧꯈꯤꯗꯣꯏ ꯁꯔꯨꯛꯄꯨꯗꯤ ꯂꯦꯝꯅ ꯄꯤꯔꯝꯃꯒꯦꯗ꯫ ꯃꯁꯤ ꯄꯤꯔꯝꯃꯗꯤ ꯃꯨꯟꯕꯒꯤ ꯍꯩꯅꯕꯤꯁꯦ ꯇꯣꯛꯈꯤꯕꯁꯨ ꯌꯥꯏꯑꯕ꯫" ꯊꯝꯕꯧꯗꯣ ꯐꯖꯕꯤꯒꯤ ꯃꯅꯥꯛꯇ ꯆꯪꯂꯛꯏ꯫ ꯃꯃꯥꯟꯅꯕꯤꯁꯤꯡꯁꯨ ꯅꯣꯛꯂꯤ꯫ ꯐꯖꯕꯤꯅ, "ꯑꯥꯏ, ꯉꯁꯤꯗꯤ ꯃꯥ ꯑꯣꯏꯅꯒꯤ ꯏꯅꯥꯛꯇ ꯆꯪꯉꯛꯏꯅꯦ꯫ ꯃꯥꯁꯨ ꯑꯩꯒꯤ ꯏꯪꯒꯤꯠꯁꯦ ꯈꯪꯂꯕ ꯖꯥꯠꯂꯥ? ꯅꯨꯡꯁꯤ ꯍꯦꯛ ꯍꯥꯏꯔꯛꯄꯗ ꯃꯇꯨꯡ ꯏꯟꯅꯈ꯭ꯔꯗꯧꯅꯦ ꯑꯩꯗꯤ꯫ ꯏꯆꯜ, ꯁꯦꯜꯁꯦ ꯅꯣꯏ ꯃꯌꯥꯝ ꯁꯤꯡꯖꯨ ꯆꯥꯅ ꯄꯤꯔꯝꯃꯒꯦ꯫ ꯑꯗꯣ ꯃꯤꯗꯒꯤ ꯁꯦꯜ ꯂꯥꯛꯄꯗꯤ ꯇꯧꯒꯅꯨꯀꯣ, ꯏꯆꯜ ꯅꯣꯏ꯫" ꯂꯩꯁꯥꯕꯤ ꯃꯌꯥꯝꯗꯨ ꯃꯆꯤꯟ ꯈꯨꯝꯂꯒ ꯅꯣꯛꯂꯤ꯫ ꯐꯖꯕꯤꯅ, "ꯀꯩꯅꯣ ꯏꯕꯣꯛ, ꯑꯩꯈꯣꯏꯕꯨ ꯁꯦꯜ ꯂꯥꯛꯄ ꯑꯣꯏꯅ ꯎꯔꯕꯣ? ꯌꯥꯎꯁꯪ ꯃꯇꯝꯁꯨ ꯅꯠꯇꯦ꯫" "ꯑꯗꯨꯗꯤ ꯏꯆꯜ ꯍꯣꯏꯅ ꯑꯩ ꯊꯜꯂꯤꯁꯤ ꯀꯩꯒꯤꯅꯣ?" ꯂꯩꯁꯥꯕꯤ ꯁꯪꯒꯨ ꯃꯔꯛꯇꯒꯤ ꯑꯃꯅ, "ꯍꯣ, ꯅꯅꯥꯛꯇ ꯂꯦꯞꯂꯤꯕ ꯅꯪ ꯉꯥꯏꯔꯤꯕ ꯂꯩꯁꯥꯕꯤꯗꯨꯅꯅꯦ, ꯅꯨꯃꯤꯠ ꯈꯨꯗꯤꯡꯒꯤ ꯏꯕꯨꯡ ꯍꯜꯂꯛꯄ ꯉꯥꯏꯔꯤꯕꯗꯣ ꯏꯕꯨꯡꯕꯨ ꯄꯥꯝꯖꯕꯒꯤ, ꯅꯨꯡꯁꯤꯕꯒꯤꯅꯤ꯫ ꯑꯗꯣ ꯉꯁꯤꯗꯤ ꯑꯩꯈꯣꯏꯒꯤ ꯐꯖꯕꯤꯅ ꯏꯕꯨꯡꯕꯨ ꯄꯥꯝꯃꯤ, ꯅꯨꯡꯁꯤ ꯁꯣꯏꯗꯅ ꯍꯥꯏꯔꯅꯤ꯫ ꯑꯗꯨꯅ ꯏꯕꯨꯡꯁꯨ ꯀꯤꯗꯅ ꯆꯦꯟꯕ ꯌꯥꯔꯣꯏ꯫" ꯐꯖꯕꯤꯗꯨ ꯊꯝꯕꯧꯗ ꯏꯀꯥꯏꯈ꯭ꯔꯦ꯫ ꯊꯝꯕꯧꯅ, "ꯍꯩꯃꯥ, ꯏꯆꯜ, ꯃꯣꯏꯅ ꯍꯥꯏꯁꯤ ꯆꯨꯝꯃꯕꯣ?" "ꯆꯨꯝꯕꯩꯅꯦ ꯑꯩꯅ ꯏꯕꯨꯡ ꯊꯜꯂꯤꯁꯦ꯫ ꯑꯗꯣ ꯄꯨꯡꯌꯩꯕ, ꯅꯪ ꯀꯔꯤ ꯈꯜꯂꯦ? ꯑꯩ ꯍꯌꯦꯡꯈꯩ ꯅꯪ ꯍꯜꯂꯛꯄ ꯉꯥꯏꯔꯝꯃꯨꯔꯥ? ꯅꯠꯇ꯭ꯔꯒ ꯂꯩꯔꯝꯒꯅꯨꯔꯥ?" "ꯃꯁꯛ ꯈꯨꯐꯖꯁꯦ꯫ ꯀꯣꯏꯗꯅꯒ ꯃꯇꯝ ꯃꯥꯡꯍꯟꯕ ꯌꯥꯕ ꯅꯠꯇꯦ꯫ ꯌꯥꯔꯗꯤ ꯉꯁꯤ ꯍꯦꯛꯇ ꯄꯨꯈ꯭ꯔꯒꯦ꯫ ꯏꯆꯜ ꯐꯖꯕꯤ, ꯅꯪ ꯍꯌꯦꯡꯗꯒꯤ ꯉꯥꯏꯔꯝꯃꯅꯨ꯫ ꯉꯁꯤ ꯑꯩꯒꯤ ꯌꯨꯝꯗ ꯍꯦꯛꯇ ꯆꯠꯂꯁꯤ ꯂꯥꯛꯑꯣ꯫" "ꯑꯦ, ꯀꯩꯅꯣ ꯑꯩꯅ ꯍꯧꯖꯤꯛ ꯍꯥꯏꯔꯨꯏꯗꯣ? ꯏꯁꯥꯁꯤꯗꯤ ꯋꯥ ꯉꯥꯛꯇ ꯉꯥꯏꯔꯦꯗꯅ꯫ ꯂꯩꯁꯥꯕꯤ, ꯄꯨꯡꯁꯦ ꯅꯪ ꯑꯃꯨꯛꯇ ꯌꯥꯜꯂꯣ꯫ ꯑꯩ ꯏꯁꯥꯁꯦ ꯅꯤꯛꯄꯅ ꯂꯣꯏꯔꯦ꯫ ꯑꯩ ꯌꯨꯝꯗ ꯆꯦꯜꯂꯦ꯫" ꯂꯩꯁꯥꯕꯤ ꯃꯌꯥꯝꯗꯨ ꯊꯝꯕꯧꯒꯤ ꯃꯑꯣꯡꯗꯨꯗ ꯋꯥ ꯋꯥ ꯅꯣꯛꯏ꯫ ꯐꯖꯕꯤꯅ, "ꯏꯕꯣꯡ, ꯏꯕꯣꯡ, ꯄꯨꯡꯁꯦ ꯌꯥꯝ ꯂꯨꯝꯃꯤ꯫ ꯌꯥꯡꯂꯦꯟ ꯇꯦꯛꯑꯦ ꯏꯕꯣꯡ꯫ ꯅꯪꯒꯤ ꯄꯨꯡꯁꯦ ꯅꯪ ꯑꯗꯨꯝ ꯊꯥꯡꯖꯧ꯫ ꯑꯩ ꯅꯪꯒꯤ ꯄꯨꯡꯁꯦ ꯊꯥꯡꯕ ꯉꯝꯗ꯭ꯔꯦ꯫" ꯊꯝꯕꯧꯗꯨ ꯐꯖꯕꯤꯗ ꯅꯣꯛꯐꯦꯠ ꯇꯧꯅ ꯌꯦꯡꯂꯝꯂꯒ ꯍꯣꯕꯦ ꯍꯣꯕꯦ ꯆꯠꯈ꯭ꯔꯦ꯫ ꯐꯖꯕꯤꯁꯨ ꯄꯨꯡꯗꯨ ꯑꯦꯛ ꯑꯦꯛ ꯇꯧꯗꯨꯅ ꯌꯥꯜꯂꯒ ꯊꯝꯕꯧꯗ ꯅꯣꯛꯐꯦꯠ ꯅꯣꯛꯐꯦꯠ ꯇꯧꯅ ꯇꯥꯟꯅꯈ꯭ꯔꯦ꯫ ꯈꯗ꯭ꯔꯛ ꯍꯩꯕ ꯊꯝꯕꯧꯒ ꯈꯗ꯭ꯔꯛ ꯍꯩꯕꯤ ꯐꯖꯕꯤꯒ ꯃꯣꯏ ꯑꯅꯤꯗꯨ ꯍꯦꯛ ꯈꯪꯅꯕꯒ ꯆꯦꯟꯈꯤꯔꯝꯃꯤ꯫ ꯊꯥꯕꯜꯒ ꯊꯔꯣꯒꯁꯨ ꯃꯃꯧ ꯃꯕꯨꯛ ꯐꯕꯤ, ꯃꯁꯛ ꯐꯖꯕꯤ ꯑꯃ ꯄꯨꯁꯤꯜꯂꯛꯄꯗꯨꯗ ꯄꯨꯡꯄꯦꯟ ꯄꯦꯟꯅ ꯍꯔꯥꯎꯖꯔꯝꯃꯤ꯫ ꯊꯦꯝꯕꯁꯨ ꯎꯆꯤꯟ ꯅꯥꯆꯤꯟꯅ ꯅꯝꯗꯅ ꯐꯖꯕꯤꯒꯤ ꯃꯃꯥꯟꯅꯕꯤꯁꯤꯡꯒꯤ ꯃꯔꯛꯇꯒꯤ ꯊꯃꯣꯏ ꯁꯦꯡꯕꯤ ꯂꯩꯁꯥꯕꯤ ꯑꯃ ꯁꯠꯍꯧꯔꯦ꯫ ꯑꯗꯨꯒ ꯊꯝꯕꯧꯁꯨ ꯐꯖꯕꯤꯒ ꯂꯨꯍꯣꯡꯗꯨꯅ ꯌꯥꯝꯅ ꯅꯨꯡꯁꯤꯅꯅ ꯌꯨꯝ ꯄꯥꯟꯃꯤꯟꯅꯗꯨꯅ ꯃꯔꯦꯛ ꯃꯍꯥꯎ ꯊꯣꯛꯅ ꯍꯤꯡꯃꯤꯟꯅꯈꯤꯔꯝꯃꯤ꯫